ꯃꯤꯌꯥꯝꯒꯤꯗꯃꯛꯇ ꯉꯁꯤꯒꯤ ꯇꯣꯄꯤꯛ ꯅꯤꯉꯣꯜ ꯆꯥꯛꯀꯧꯕꯒꯤ ꯉꯥ ꯃꯦꯂꯥ ꯍꯥꯞꯆꯔꯤ꯫ ꯃꯗꯨꯗꯤ ꯁ꯭ꯋꯥꯏꯁꯤ ꯋꯥꯍꯪ ꯈꯪꯅꯤꯡꯕ ꯃꯌꯥꯝ ꯑꯃ, ꯑꯗꯨꯒ ꯈꯪꯅꯤꯡꯕ, ꯑꯗꯨꯒ ꯀꯔꯤꯒꯨꯝꯕ ꯀꯥꯟꯗ ꯉꯥꯒꯤ ꯃꯦꯂꯥ ꯇꯧꯕꯁꯤ ꯊꯥꯒꯠꯅꯤꯡꯕꯁꯨ ꯐꯥꯎꯔꯤ꯫ ꯃꯌꯥꯝꯁꯤ ꯀꯩꯅꯣ ꯍꯥꯏꯀꯥꯟꯗ ꯅꯤꯉꯣꯜ ꯆꯥꯛꯀꯧꯕ ꯍꯥꯏꯁꯤ ꯉꯥꯒꯤ ꯃꯊꯦꯜꯗꯨꯝꯗꯤ ꯂꯣꯏ ꯆꯪꯗꯕ ꯌꯥꯗ꯭ꯔꯕ ꯉꯥꯛꯇꯅꯤ ꯌꯨꯝꯊꯣꯡ ꯈꯨꯗꯤꯡꯒꯤ꯫ ꯌꯨꯝꯊꯣꯡ ꯈꯨꯗꯤꯡꯃꯛꯇꯤ ꯍꯥꯏꯕꯗꯤ ꯌꯥꯔꯣꯏ, ꯌꯨꯝꯊꯣꯡ, ꯆꯥꯎꯔꯥꯛꯅ ꯌꯨꯝ ꯈꯨꯗꯤꯡꯃꯛꯇ ꯍꯥꯏꯕꯒꯤ ꯃꯔꯝꯗꯤ ꯀꯧꯔꯣꯏꯗꯕꯁꯨ ꯃꯌꯥꯝꯁꯨ ꯌꯥꯎꯗꯤ ꯌꯥꯎꯔꯤ꯫ ꯇꯧꯕꯇꯕꯨ ꯃꯊꯧ ꯇꯥꯕ ꯉꯥꯗꯨꯒꯤ, ꯉꯥꯁꯤ ꯃꯥꯏ ꯃꯥꯏ ꯋꯥꯈꯜꯂꯣꯟꯅꯤ, ꯀꯔꯤ ꯂꯩꯅꯤꯡꯕ, ꯀꯔꯤ ꯂꯩꯔꯣꯏꯗꯕ ꯍꯥꯏꯕꯗꯨꯅ꯫ ꯇꯧꯕꯇꯕꯨ ꯃꯐꯝ ꯑꯃꯗ ꯚꯦꯔꯥꯏꯇꯤ ꯃꯌꯥꯝ ꯑꯃ ꯐꯪꯍꯟꯕꯤꯕ, ꯁ꯭ꯋꯥꯏꯗ ꯁꯤꯜ ꯂꯥꯡꯉꯤꯕ ꯐꯤꯁꯔꯤ ꯗꯤꯄꯥꯔꯠꯃꯦꯟꯠꯀꯤ, ꯑꯗꯨꯒ ꯃꯔꯨꯑꯣꯏꯅ ꯗꯤꯄꯥꯔꯠꯃꯦꯟꯠꯀꯤ ꯁꯤꯜꯂꯤ ꯂꯥꯡꯉꯤꯕꯁꯤ ꯃꯄꯨꯡ ꯐꯥꯅꯅꯕ ꯐꯥꯔꯃꯔ ꯃꯌꯥꯝ ꯑꯃꯅ ꯉꯥ ꯄꯨꯊꯣꯛꯄꯤꯔꯛꯄ ꯁ꯭ꯋꯥꯏꯁꯦ ꯏꯍꯥꯟ ꯍꯥꯟꯅ ꯑꯩ ꯊꯥꯒꯠꯆꯔꯤ, ꯏꯝꯄꯦꯛ ꯅ꯭ꯌꯨꯁꯀꯤ, ꯏꯝꯄꯦꯛ ꯇꯤꯚꯤꯒꯤ ꯃꯍꯨꯠ ꯁꯤꯟꯖꯔꯒ꯫ ꯑꯗꯨꯒ ꯃꯔꯨꯑꯣꯏꯅ ꯂꯥꯛꯏꯕ ꯈꯪꯉꯤꯕ ꯋꯥꯍꯪꯗꯤ ꯃꯅꯤꯄꯨꯔꯗ ꯅꯣꯡꯃꯒꯤ ꯑꯣꯏꯕ ꯆꯪꯗ ꯌꯥꯗ꯭ꯔꯕ ꯉꯥꯒꯤ ꯍꯥꯏꯕ ꯑꯃ, ꯉꯥꯒꯤ ꯀꯟꯖꯝꯁꯟ ꯁꯨꯝ ꯋꯥꯡꯗꯣꯏꯅꯤ꯫ ꯁꯨꯝ ꯀꯔꯤꯒꯨꯝꯕ ꯀꯥꯟꯗ ꯊꯕꯛ ꯏꯪꯈꯥꯡ ꯊꯣꯛꯄ, ꯂꯨꯍꯣꯡ ꯈꯣꯡꯗꯣꯡꯕ ꯊꯣꯛꯄ, ꯉꯥꯒꯤ ꯑꯥꯏꯇꯦꯝꯁꯤꯡꯒꯤ ꯇꯠꯅ ꯊꯥꯅꯕ ꯌꯥꯗꯕ ꯑꯣꯏꯅ ꯇꯧꯗꯅ, ꯑꯗꯨꯅ ꯃꯅꯤꯄꯨꯔꯗ ꯃꯁꯥ ꯃꯊꯟꯇ ꯁ꯭ꯋꯥꯏꯒꯤ ꯗꯤꯃꯥꯟꯁꯤꯡ, ꯗꯤꯃꯥꯟ ꯁꯄ꯭ꯂꯥꯏ ꯋꯥꯐꯝ ꯂꯥꯛꯀꯥꯟꯗ ꯗꯤꯃꯥꯟꯁꯤ ꯁꯄ꯭ꯂꯥꯏ ꯄꯤꯕ ꯆꯞ ꯆꯥꯅ ꯉꯝꯕ꯭ꯔꯥ? ꯑꯗꯨꯒ ꯑꯃꯅ ꯅꯤꯉꯣꯜ ꯆꯥꯛꯀꯧꯕꯒꯤ ꯅꯨꯃꯤꯠꯇ ꯃꯊꯧ ꯇꯥꯕ ꯉꯥ ꯍꯥꯏꯁꯤꯗꯤ ꯋꯥꯡꯅꯤ ꯈꯪꯉꯤ꯫ ꯇꯧꯕꯇꯕꯨ ꯍꯥꯏꯔꯤꯕ ꯅꯤꯉꯣꯜ ꯆꯥꯛꯀꯧꯕꯗ ꯄꯨꯊꯣꯛꯄ ꯃꯊꯧ ꯇꯥꯔꯤꯗꯨ ꯅꯨꯡꯇꯤꯒꯤ ꯄꯨꯊꯣꯛꯁꯤꯜꯂꯁꯨ ꯐꯔꯛ ꯇꯥꯗꯣꯏꯅꯤ꯫ ꯃꯔꯝꯗꯤ ꯅꯨꯡꯇꯤꯒꯤ ꯆꯥꯅꯕ ꯉꯥꯒꯤ ꯆꯥꯡꯁꯤꯒ ꯆꯥꯛꯀꯧꯕ ꯍꯥꯏꯅ ꯌꯨꯝꯊꯣꯡ ꯈꯨꯗꯤꯡꯒꯤ ꯀꯧꯅꯔꯛꯄ ꯀꯥꯟꯗ ꯆꯥꯗꯣꯔꯤꯕꯒꯤ ꯆꯥꯡꯗꯨꯒ ꯈꯦꯠꯅꯒꯗꯧꯕ ꯂꯩꯕꯅꯤꯅ, ꯑꯗꯨꯒ ꯂꯣꯏꯁꯤꯜꯂꯛꯄꯗ ꯃꯅꯤꯄꯨꯔꯁꯦ ꯑꯩꯈꯣꯏ ꯁ꯭ꯋꯥꯏꯗ ꯏꯟꯗꯁꯇ꯭ꯔꯤ ꯑꯆꯧꯕ, ꯐꯦꯛꯇꯔꯤ ꯑꯆꯧꯕ ꯂꯩꯖꯗꯕꯅꯤꯅ ꯑꯦꯒ꯭ꯔꯤꯀꯜꯆꯔ, ꯑꯗꯨꯒ ꯍꯦꯛ ꯅꯥꯊꯩꯔꯛꯄꯗ ꯍꯦꯛ ꯃꯊꯪ ꯂꯩꯗꯣꯏꯁꯤ ꯐꯤꯁꯔꯤ, ꯉꯥꯒꯤ ꯀꯔꯤ ꯍꯥꯏꯔꯛꯄ ꯀꯥꯟꯗ ꯉꯥꯁꯦ ꯏꯀꯅꯃꯤꯁꯤꯒ ꯂꯣꯏꯅꯅ ꯂꯝ ꯑꯃꯒꯤ, ꯂꯝ ꯑꯃ ꯂꯩꯕ, ꯃꯤ ꯑꯃ ꯂꯩꯕ, ꯏꯀꯅꯃꯤ ꯑꯃ ꯂꯩꯗꯣꯏꯅꯤ꯫ ꯑꯗꯨꯅ ꯏꯀꯅꯃꯤ ꯍꯥꯏꯔꯀꯥꯟꯗ ꯁ꯭ꯇꯦꯠ ꯈꯛꯇ ꯅꯠꯇꯅ ꯅꯦꯁꯟꯒꯤ ꯀꯔꯤꯒꯤ ꯁ꯭ꯋꯥꯏꯗ ꯂꯝꯖꯦꯟ ꯇꯥꯟꯅꯕꯗ ꯌꯥꯎꯁꯜꯂꯛꯄ ꯌꯥꯒꯗꯒꯦ ꯍꯥꯏꯕꯒꯤ ꯃꯇꯥꯡꯗꯨꯗ ꯈꯟꯅꯖꯅꯕ ꯇꯥꯟꯖꯥꯅꯤ꯫ ꯂꯣꯏ ꯂꯦꯡꯁꯤꯟꯕꯤꯔꯤꯕ ꯒꯦꯁꯁꯤꯡꯗꯤ ꯑꯩꯒꯤ ꯌꯦꯠ ꯏꯊꯪ ꯐꯝꯕꯤꯔꯤꯕꯁꯤ ꯁꯥꯄꯝ ꯇꯤꯀꯦꯟ, ꯁꯣꯔꯤ, ꯁꯥꯄꯝ ꯇꯤꯀꯦꯟꯁꯤꯅ ꯑꯣꯐꯤꯁꯤꯌꯦꯜ ꯑꯣꯏꯗꯣꯏꯅꯤ, ꯑꯗꯨꯒ ꯍꯧꯖꯤꯛ ꯍꯧꯖꯤꯛ ꯌꯦꯠꯇ ꯐꯝꯕꯤꯔꯤꯁꯤꯅ ꯑꯉꯣꯝ ꯇꯤꯀꯦꯟ, ꯁꯦꯀ꯭ꯔꯦꯇꯔꯤ, ꯐꯤꯁꯔꯤ ꯀꯣꯑꯣꯄꯔꯦꯇꯤꯚ ꯁꯣꯁꯥꯏꯇꯤ ꯃꯅꯤꯄꯨꯔꯅꯤ꯫ ꯑꯩ ꯑꯣꯖꯥ ꯇꯤꯀꯦꯟꯕꯨ ꯏꯍꯥꯟ ꯍꯥꯟꯅ ꯇꯔꯥꯝꯅ ꯑꯣꯛꯆꯔꯤ, ꯑꯣꯖꯥ ꯇꯤꯀꯦꯟ꯫ ꯑꯗꯨꯒ ꯑꯣꯖꯥ ꯇꯤꯀꯦꯟꯒꯤ ꯑꯣꯏꯗ ꯂꯦꯡꯁꯤꯟꯕꯤꯔꯤꯕꯁꯤ ꯁꯥꯄꯝ ꯖꯤꯇꯦꯟ, ꯗꯤꯁꯇ꯭ꯔꯤꯛ ꯐꯤꯁꯔꯤ ꯑꯣꯐꯤꯁꯔ ꯆꯥꯟꯗꯦꯜꯅꯤ꯫ ꯑꯩ ꯖꯤꯇꯦꯟ ꯕꯨꯁꯣꯏ, ꯇꯔꯥꯝꯅ ꯑꯣꯛꯆꯔꯤ ꯖꯤꯇꯦꯟ꯫ ꯑꯗꯨꯒ ꯖꯤꯇꯦꯟꯒꯤ ꯑꯣꯏꯗ ꯑꯩꯒꯤ ꯍꯦꯛ ꯌꯦꯠꯇ ꯊꯪꯅꯅ ꯐꯝꯃꯤꯟꯅꯖꯔꯤꯕꯁꯤ ꯈꯨꯡꯒꯣꯛꯆꯝ ꯔꯤꯡꯀꯨ, ꯏꯗꯤꯇꯔ, ꯏꯝꯐꯥꯜ ꯇꯥꯏꯝꯁꯅꯤ꯫ ꯑꯩ ꯃꯔꯨꯞ ꯔꯤꯡꯀꯨꯁꯨ ꯇꯔꯥꯝꯅ ꯑꯣꯛꯆꯔꯤ꯫ ꯏꯍꯥꯟ ꯍꯥꯟꯕꯁꯦ ꯑꯩ ꯖꯤꯇꯦꯟꯗ ꯂꯥꯛꯆꯕ ꯇꯥꯏ꯫ ꯖꯤꯇꯦꯟ, ꯐꯤꯁꯔꯤꯒꯤ ꯑꯣꯐꯤꯁꯔ, DFO ꯑꯣꯏꯅ ꯐꯝꯕꯤꯔꯤꯁꯤꯅ ꯖꯤꯇꯦꯟꯅꯤ, ꯑꯗꯨꯒ ꯉꯥꯒꯤ ꯐꯥꯔꯃꯔ ꯑꯣꯏꯅ ꯃꯥꯏ ꯄꯥꯛꯅ ꯃꯅꯤꯄꯨꯔꯗ ꯃꯦꯂꯥꯁꯤꯡ ꯁꯔꯨꯛꯁꯦ ꯍꯟꯗꯛ ꯈꯛꯇ ꯅꯠꯇꯦ, ꯃꯃꯥꯡꯗꯁꯨ ꯌꯥꯔꯒ ꯂꯥꯛꯄ, ꯑꯗꯨꯒ ꯃꯥꯏ ꯄꯥꯛꯅ ꯉꯥ ꯌꯣꯛꯄꯤꯔꯤꯕ, ꯉꯥꯒꯤ ꯁꯤꯟꯐꯝ ꯄꯥꯏꯕꯤꯔꯀꯥꯟꯗ ꯂꯝꯗꯝꯁꯤꯒꯤ ꯃꯤꯌꯥꯝꯅ ꯆꯥꯕꯁꯦ ꯈꯔꯗ ꯑꯣꯏꯔꯁꯨ ꯑꯩꯁꯨ ꯁ꯭ꯋꯥꯏꯗ ꯃꯇꯦꯡ ꯄꯥꯡꯖꯒꯦ, ꯑꯗꯨꯒ ꯑꯩꯒꯤ ꯉꯥꯒꯤ ꯐꯥꯝꯒ ꯂꯣꯏꯅꯔꯤꯕꯁꯤꯡꯁꯤꯁꯨ ꯃꯣꯏ ꯃꯣꯏꯒꯤ ꯂꯤꯚꯂꯤꯍꯨꯗꯇꯨ ꯑꯣꯏꯖꯁꯅꯣꯅ ꯃꯇꯝ ꯆꯥꯡꯅ ꯀꯠꯊꯣꯔꯛꯑꯕ ꯑꯗꯨꯒꯨꯝꯕ ꯑꯣꯖꯥ ꯇꯤꯀꯦꯟꯅꯤ꯫ ꯑꯣꯖꯥ ꯇꯤꯀꯦꯟꯗ ꯃꯊꯪ ꯂꯥꯛꯆꯒꯦ꯫ ꯑꯗꯨꯒ ꯖꯤꯇꯦꯟ, ꯏꯍꯥꯟ ꯍꯥꯟꯕꯁꯦ ꯍꯟꯗꯛꯀꯤ ꯑꯣꯏꯅ ꯉꯥꯒꯤ ꯆꯥꯡ ꯄꯨꯊꯣꯛꯄꯒꯤ ꯆꯥꯡꯗꯨꯃ ꯊꯝꯕꯤ ꯇꯥꯔꯦ꯫ ꯑꯗꯨꯒ ꯃꯔꯨꯑꯣꯏꯅ ꯀꯔꯤꯒꯨꯝꯕ ꯀꯥꯟꯗ ꯑꯩꯈꯣꯏꯅ ꯁꯨꯝ ꯍꯥꯏ, ꯃꯃꯥꯡꯗ ꯆꯥꯛꯀꯧꯗꯕ, ꯃꯃꯥꯡ ꯆꯥꯛꯀꯧꯗꯕ ꯍꯥꯏꯁꯦ ꯃꯃꯥꯡ ꯆꯍꯤꯁꯤ ꯈꯔꯗꯤ ꯀꯧꯈ꯭ꯔꯒꯁꯨ ꯀꯧꯗꯕꯅ ꯌꯥꯝꯕ ꯑꯣꯏꯅ ꯇꯧꯈ꯭ꯔꯕꯅꯤꯅ ꯃꯃꯥꯡ ꯆꯥꯛꯀꯧꯗꯕ꯫ ꯍꯟꯗꯛꯅ ꯆꯥꯛꯀꯧꯔꯛꯄ ꯁ꯭ꯋꯥꯏꯒꯤ ꯗꯤꯃꯥꯟꯁꯤꯅ ꯈꯔ ꯍꯦꯟꯕ, ꯂꯩꯅꯔꯝꯕ ꯅꯤꯉꯣꯜ ꯆꯥꯛꯀꯧꯕ ꯆꯥꯡꯗꯒꯤ ꯍꯟꯗꯛꯀꯤꯁꯤꯅ ꯈꯔ ꯍꯦꯟꯕ ꯑꯃ ꯇꯧꯕ ꯃꯥꯜꯂꯦ꯫ ꯀꯔꯤꯒꯨꯝꯕ ꯀꯥꯟꯗ ꯃꯌꯥꯝ ꯍꯥꯏꯅꯕꯅꯤꯀꯣ꯫ ꯃꯥꯅꯤ꯫ ꯑꯗꯨꯒ ꯑꯃꯅ ꯄ꯭ꯔꯥꯏꯁ ꯀꯟꯇ꯭ꯔꯣꯜ ꯇꯧꯕꯁꯦ, ꯃꯦꯂꯥ ꯇꯧꯔꯒꯗꯤ, ꯁꯔꯀꯥꯔꯅ ꯁꯤꯟꯕ ꯃꯦꯂꯥꯗꯣ ꯇꯧꯔꯒꯗꯤ ꯄ꯭ꯔꯥꯏꯁ ꯀꯟꯇ꯭ꯔꯣꯜ ꯇꯧꯕ, ꯑꯔꯩꯕꯁꯤꯡꯒꯤ ꯋꯥꯅꯤꯀꯣ ꯁꯤꯅ꯫ ꯃꯥꯅꯤ, ꯃꯥꯅꯤ꯫ ꯑꯗꯨꯋꯥꯏꯗꯨ ꯈꯔ ꯅꯨꯡꯉꯥꯏ꯫ ꯃꯦꯂꯥꯒ ꯇꯧꯕꯤꯗ꯭ꯔꯗꯤ ꯀꯔꯤꯒꯨꯝꯕ ꯀꯥꯟꯗ ꯂꯅꯥꯏ ꯂꯅꯥꯏꯁꯤꯅ ꯃꯥ ꯃꯥꯅ ꯄꯥꯝꯅꯤꯡꯕ, ꯃꯥ ꯃꯥꯅ ꯂꯧꯅꯤꯡꯕ ꯃꯃꯜꯗꯣ ꯑꯣꯏꯅ ꯂꯧꯕꯗꯧꯁꯨ ꯇꯧꯕꯒꯤ ꯋꯥꯔꯤ ꯑꯃ ꯍꯥꯏꯔꯤ꯫ ꯍꯟꯗꯛꯀꯤ ꯑꯣꯏꯅ ꯉꯥꯒꯤ ꯆꯥꯡ ꯀꯌꯥꯝ ꯄꯨꯊꯣꯛꯄꯤ, ꯃꯌꯥꯝꯒꯤ ꯗꯤꯃꯥꯟꯁꯤꯡꯗꯣ ꯑꯗꯨꯝ ꯄꯤꯕ ꯉꯝꯃꯦꯅ ꯈꯟꯕꯤꯕ꯭ꯔꯥ? ꯅꯠꯇ꯭ꯔꯒꯅ ꯋꯥꯠꯍꯧꯕ ꯂꯩꯔꯒꯅ ꯆꯥꯛꯀꯧꯕꯅꯤ, ꯅꯣꯡꯃꯗ ꯆꯍꯤ ꯑꯃꯗ ꯑꯝꯇꯪ ꯊꯣꯛꯄꯅꯤꯅ ꯃꯌꯥꯝꯒꯤ ꯗꯤꯃꯥꯟ ꯍꯥꯏꯕ ꯑꯃꯗꯤ ꯂꯩꯔꯤ꯫ ꯁ꯭ꯋꯥꯏꯁꯦ ꯈꯔ ꯋꯥꯠꯂꯁꯨ ꯀꯩꯁꯨ ꯀꯥꯏꯗꯦꯅ ꯊꯝꯕꯤꯅꯤꯡꯕ꯭ꯔꯥ? ꯀꯃꯥꯏꯅ ꯊꯝꯕꯤꯅꯤꯡꯉꯤ? ꯄ꯭ꯂꯤꯖ꯫ ꯌꯥꯝ ꯅꯨꯡꯉꯥꯏꯖꯩ꯫ ꯑꯩꯈꯣꯏ ꯉꯁꯤꯒꯤ ꯏꯝꯄꯦꯛ TVꯒꯤ ꯑꯩꯈꯣꯏꯒꯤ ꯁꯨꯝꯕ ꯄ꯭ꯔꯣꯒ꯭ꯔꯥꯝ ꯑꯃꯗ ꯑꯩꯕꯨ ꯁꯔꯨꯛ ꯌꯥꯍꯟꯕꯤꯕꯒꯤꯗꯃꯛꯇ ꯑꯩ ꯑꯍꯥꯟꯕꯃꯛꯇꯗꯁꯨ ꯈꯨꯔꯨꯝꯖꯔꯤ, ꯑꯃꯁꯨꯡ ꯍꯌꯦꯡ ꯑꯩꯈꯣꯏ ꯅꯤꯉꯣꯜ ꯆꯥꯛꯀꯧꯕꯁꯤꯒꯤ ꯃꯔꯤ ꯂꯩꯅꯅ ꯑꯩꯈꯣꯏꯒꯤ ꯂꯝꯗꯝꯁꯤꯒꯤ ꯅꯤꯉꯣꯜꯁꯤꯡꯗꯁꯨ ꯑꯩꯈꯣꯏ ꯌꯥꯏꯐ ꯄꯥꯎꯖꯦꯜ ꯄꯤꯖꯔꯤ꯫ ꯑꯗꯨ ꯍꯧꯖꯤꯛꯀꯤ ꯊꯝꯕꯤꯔꯤꯕ ꯀꯣꯏꯁꯟꯁꯤ ꯍꯧꯖꯤꯛ ꯑꯍꯥꯟꯕꯗ ꯑꯩꯈꯣꯏ ꯐꯤꯁꯔꯤꯁ ꯗꯤꯄꯥꯔꯠꯃꯦꯟꯅ ꯃꯃꯥꯡꯗ ꯂꯩꯈꯤꯕ ꯇꯥꯔꯒꯦꯠꯇꯒꯤꯗꯤ ꯍꯟꯗꯛꯁꯤ ꯈꯔ ꯍꯦꯟꯒꯠꯅ ꯉꯥ ꯃꯁꯤꯡꯁꯤ 1.5 ꯂꯥꯈ, ꯑꯣꯀꯦ, ꯀꯤꯂꯣ 1.5 ꯂꯥꯈꯁꯦ ꯑꯩꯈꯣꯏ ꯇꯥꯔꯒꯦꯠ ꯊꯝꯖꯔꯤ꯫ ꯑꯗꯣ ꯉꯁꯤ ꯑꯗꯨꯝ ꯑꯩ ꯑꯦꯆꯤꯞ ꯇꯧꯒꯗ꯭ꯔꯥꯅ ꯈꯟꯖꯩ꯫ ꯍꯧꯖꯤꯛ ꯍꯧꯖꯤꯛ ꯑꯣꯟ ꯒꯣꯌꯤꯡ, ꯍꯣꯏ, ꯃꯥꯒꯤ ꯃꯦꯂꯥꯒꯤ ꯀꯩꯅꯣꯁꯤ ꯇꯧꯔꯤ꯫ ꯑꯗꯣ ꯄꯨꯡ 3 ꯐꯥꯎꯗꯅꯤ ꯑꯩꯈꯣꯏꯅ ꯃꯥꯒꯤ ꯀꯣꯝꯄꯤꯇꯤꯁꯟ ꯌꯥꯎꯒꯗꯣꯏꯁꯦ꯫ ꯑꯗꯣ ꯁ꯭ꯇꯤꯜ ꯃꯥ ꯑꯗꯨꯝ ꯄꯨꯡ 7, 8, 9 ꯐꯥꯎ ꯑꯗꯨꯝ ꯑꯩꯈꯣꯏ ꯃꯦꯂꯥꯁꯤ ꯑꯗꯨꯝ ꯆꯠꯊꯒꯅꯤ ꯍꯥꯏꯕꯗꯤ ꯍꯌꯦꯡ ꯑꯌꯨꯛ ꯉꯟꯅ ꯆꯥꯛꯀꯧꯒꯗꯧꯅꯤꯅ ꯀꯅꯥꯒꯨꯝꯕ ꯈꯔꯗꯤ ꯂꯦꯠ ꯁꯣꯄꯔ ꯈꯔꯁꯨ ꯂꯩ꯫ ꯑꯗꯨꯅ ꯃꯗꯨ ꯁꯣꯏꯗꯅ ꯑꯩꯈꯣꯏ ꯀꯩꯅꯣ ꯇꯧꯒꯅꯤ꯫ ꯑꯗꯣ ꯑꯩꯈꯣꯏ ꯄꯨꯊꯣꯛꯏꯁꯤ ꯉꯥꯁꯤ ꯑꯌꯥꯝꯕꯅ ꯑꯩꯈꯣꯏꯒꯤ ꯏꯟꯗꯤꯌꯟ ꯃꯦꯖꯔ ꯀꯥꯔꯞ ꯀꯣ, ꯔꯧ, ꯀꯇꯂꯥ, ꯃꯤꯔꯒꯜ, ꯑꯗꯒꯤ ꯑꯦꯛꯖꯣꯇꯤꯛ ꯀꯥꯔꯞꯇ ꯍꯥꯏꯔꯒꯅ ꯑꯩꯈꯣꯏꯒꯤ ꯒ꯭ꯔꯥꯁ ꯀꯥꯔꯞ, ꯃꯤꯔꯒꯜ, ꯁꯨꯝꯕꯁꯤꯡꯁꯨ ꯂꯣꯏ ꯄꯨꯊꯣꯛꯑꯦ꯫ ꯏꯟꯗꯤꯖꯤꯅꯁ ꯁ꯭ꯄꯦꯁꯤꯁꯁꯨ ꯂꯣꯏ ꯌꯥꯎꯔꯤ꯫ ꯎꯀꯥꯕꯤ ꯌꯥꯎꯔꯤ, ꯑꯗꯒꯤ ꯑꯩꯈꯣꯏꯒꯤ ꯃꯩꯇꯩ ꯉꯀ꯭ꯔꯥ ꯌꯥꯎꯔꯤ, ꯑꯗꯒꯤ ꯑꯗꯨꯝ ꯑꯩꯈꯣꯏ ꯁꯝ ꯉꯥꯁꯤꯡꯁꯨ ꯑꯗꯨꯝ ꯄꯨꯊꯣꯛꯏ, ꯁꯔꯦꯡꯁꯨ ꯈꯔ ꯑꯗꯨꯝ ꯑꯩꯈꯣꯏ ꯗꯤꯃꯥꯟꯕꯨꯗꯤ ꯌꯥꯝ ꯋꯥꯡꯕ꯫ ꯑꯗꯣ ꯍꯟꯗꯛꯁꯦ ꯁꯔꯦꯡꯁꯦ ꯃꯁꯤꯡ ꯈꯔ ꯍꯟꯊꯩ, ꯃꯌꯥꯝꯁꯤ ꯀꯝꯄ꯭ꯂꯦꯟ ꯂꯩ꯫ ꯃꯔꯝꯁꯤ ꯀꯔꯤꯒꯤꯅꯣ ꯍꯥꯏꯕꯗ ꯑꯩꯈꯣꯏ ꯍꯟꯗꯛꯁꯤ ꯕ꯭ꯔꯤꯗꯤꯡ ꯑꯃ ꯑꯩꯈꯣꯏꯒꯤ ꯃꯥꯏ ꯄꯥꯛꯈꯤꯕ ꯍꯥꯏꯇꯥꯔꯦ꯫ ꯕ꯭ꯔꯤꯗꯤꯡꯁꯦ ꯃꯥꯏ ꯄꯥꯛꯈ꯭ꯔꯕꯅꯤꯅ ꯑꯩꯈꯣꯏꯅ ꯃꯄꯤ ꯁꯦꯝꯒꯠꯇ ꯌꯥꯗꯕꯒꯤ ꯀꯟꯗꯤꯁꯟ ꯑꯃꯈꯛ ꯂꯩꯈꯤꯕ꯫ ꯑꯗꯨꯅ ꯐꯥꯔꯃꯔꯁꯤꯡꯗ ꯍꯟꯗꯛꯁꯦ ꯑꯩꯈꯣꯏꯒꯤ ꯁꯔꯦꯡꯁꯤ ꯄꯨꯊꯣꯛꯄꯁꯤ ꯈꯤꯇꯪ ꯃꯔꯥꯡ ꯀꯥꯏꯗꯗꯤ ꯃꯥꯅ ꯏꯚꯟ ꯊꯝꯕꯒ ꯊꯝꯗ꯭ꯔꯤꯉꯩ, ꯒꯥꯔꯤꯗꯩ ꯊꯥꯗꯗ꯭ꯔꯤꯉꯩꯗ ꯑꯗꯨꯝ ꯄꯨꯈꯤꯕ ꯍꯥꯏꯇꯥꯔꯦ꯫ ꯑꯗꯨꯅ ꯃꯁꯛꯁꯤ ꯎꯍꯧꯒꯦ ꯐꯪꯍꯧꯗꯕ, ꯁꯔꯦꯡ ꯃꯁꯛ ꯎꯒꯦ ꯐꯪꯗꯦꯅ ꯍꯥꯏꯕ ꯌꯥꯎꯔꯤꯑꯕ꯫ ꯃꯁꯤ ꯀꯩꯒꯤꯅꯣ ꯍꯥꯏꯕꯗ ꯑꯩꯈꯣꯏꯅ ꯃꯁꯤ ꯑꯃꯔꯣꯝꯗꯗꯤ ꯃꯁꯤ ꯒꯨꯗ ꯁꯥꯏꯟ ꯑꯃꯗ ꯑꯩꯈꯣꯏꯅ ꯇꯧꯖꯕꯅꯤ꯫ ꯐꯥꯔꯃꯔꯁꯤꯡꯒꯤꯁꯨ ꯑꯩꯈꯣꯏꯅ ꯃꯗꯨ ꯐꯖꯅ ꯗꯤꯜ ꯇꯧꯔꯒ ꯍꯟꯗꯛ ꯐꯪꯗꯕꯁꯤꯅ ꯃꯊꯪꯗꯒꯤ ꯕꯨꯝ ꯊꯣꯛꯄ ꯌꯥꯕꯒꯤ ꯀꯟꯗꯤꯁꯟ ꯑꯃꯁꯨ ꯂꯩ, ꯑꯦꯛꯁꯄꯣꯅꯦꯟꯁꯤꯌꯦꯜ ꯑꯃ ꯂꯥꯛꯄ ꯌꯥꯏ꯫ ꯀꯩꯒꯤꯅꯣꯗꯤ ꯑꯩꯈꯣꯏꯅ ꯃꯄꯤꯁꯦ ꯊꯝꯗ꯭ꯔꯒꯗꯤ, ꯃꯆꯥꯗꯨ ꯀꯥꯞꯊꯣꯛꯇ꯭ꯔꯒꯗꯤ ꯑꯩꯈꯣꯏꯅ ꯃꯗꯨ ꯀꯩꯅꯣꯁꯤ ꯂꯩꯔꯣꯏꯗꯕ ꯍꯥꯏꯇꯥꯔꯦ꯫ ꯃꯆꯥꯒꯤ ꯄ꯭ꯔꯥꯏꯁꯁꯦ ꯑꯁꯨꯛꯀꯤ ꯃꯇꯤꯛ ꯇꯥꯡꯉꯦ꯫ ꯁꯥꯔꯦꯡ ꯃꯆꯥꯁꯤ, ꯁꯥꯔꯦꯡꯁꯤ ꯀꯩꯗꯧꯕꯩ ꯀꯤꯂꯣ 1200ꯅꯣ ꯍꯥꯏꯕꯁꯤ ꯃꯁꯤ ꯖꯁꯇꯤꯐꯥꯏ ꯇꯧꯅ ꯍꯣꯠꯅꯕꯗ it takes many hurdle꯫ ꯑꯗꯨ ꯌꯥꯝ ꯋꯥꯏꯑꯦꯕ ꯑꯩꯈꯣꯏꯅ ꯑꯦꯛꯁꯄ꯭ꯂꯦꯟ ꯇꯧꯕꯗ꯫ ꯀꯩꯒꯤꯅꯣꯗꯤ ꯁꯥꯔꯦꯡ, ꯒ꯭ꯔꯥꯁ ꯀꯥꯔꯞ ꯑꯃꯒꯤ ꯃꯆꯥꯁꯦ ꯍꯥꯏꯇꯥꯔꯦꯀꯣ, ꯐ꯭ꯔꯥꯏ ꯐꯤꯡꯒꯔꯂꯤꯡꯁꯦ ꯖꯁ ꯂꯨꯄꯥ 2-3ꯈꯛ ꯄꯤꯌꯦ꯫ ꯑꯣꯔ ꯌꯥꯝ ꯐꯕꯗ ꯂꯨꯄꯥ 4-5 ꯀꯣ, ꯁꯨꯃꯥꯏꯅ ꯄꯤꯕꯁꯦ꯫ ꯑꯗꯣ ꯍꯧꯖꯤꯛꯀꯤꯗꯨ ꯁꯥꯔꯦꯡ ꯃꯆꯥꯗꯤ ꯂꯨꯄꯥ 150 ꯄꯤꯊꯣꯛꯈꯤꯕ꯫ ꯁꯤꯗꯒꯤ ꯑꯗꯨꯝ ꯍꯧꯔꯦ ꯄ꯭ꯔꯣꯕ꯭ꯂꯦꯝꯁꯦ꯫ ꯑꯗꯩ ꯃꯊꯪ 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 ꯄ꯭ꯔꯣꯕ꯭ꯂꯦꯝ ꯃꯌꯥꯝꯗꯣ ꯂꯩ꯫ ꯑꯗꯨ ꯂꯩꯕꯅꯤ, ꯃꯆꯥꯁꯦ ꯌꯥꯝ ꯇꯥꯡꯕꯅꯤ꯫ ꯑꯩꯈꯣꯏꯅ ꯃꯄꯤꯁꯦ ꯐꯥꯔꯃꯔꯁꯤꯡꯁꯤꯅ ꯑꯅꯝꯕꯅ ꯁ꯭ꯇꯣꯛꯇ ꯊꯝꯅꯈꯤꯕ꯫ ꯑꯗꯩ ꯃꯥꯒꯤ ꯑꯗꯨ ꯒꯨꯗ ꯁꯥꯏꯟꯅꯤ ꯑꯃꯔꯣꯝꯗ ꯍꯥꯏꯔꯒꯗꯤ꯫ ꯍꯟꯗꯛ ꯐꯪꯍꯧꯗ꯭ꯔꯒ ꯐꯪꯅ ꯐꯩ, ꯍꯟꯗꯛ ꯂꯣꯏ ꯆꯥꯊꯣꯛꯑꯒ ꯃꯊꯪ ꯂꯩꯇ꯭ꯔꯒꯗꯤ ꯑꯗꯨ ꯁꯁꯇꯦꯅꯦꯕꯜ ꯑꯣꯏꯕ ꯐꯥꯔꯃꯤꯡ ꯑꯣꯏꯔꯣꯏꯗꯣꯏꯅꯤ꯫ ꯑꯗꯨꯃꯥꯏꯅ ꯇꯧꯅ ꯈꯤꯇꯪꯕꯨꯗꯤ ꯍꯟꯊꯔꯦ, ꯑꯗꯨꯒꯁꯨ ꯑꯣꯜꯃꯣꯁ ꯑꯣꯜ ꯂꯣꯏ ꯄꯨꯊꯣꯛꯑꯦ꯫ ꯑꯗꯨ ꯌꯥꯝꯅ ꯍꯟꯗꯛꯀꯤ ꯌꯨꯅꯤꯛ ꯑꯣꯏꯕꯁꯦ ꯑꯩꯈꯣꯏ ꯗꯥꯏꯔꯦꯛꯇꯔ ꯁꯥꯔ ꯕꯥꯂꯀ꯭ꯔꯤꯁꯅ ꯑꯃꯁꯨꯡ ꯑꯩꯈꯣꯏꯒꯤ ꯍꯥꯌꯔ ꯑꯣꯊꯣꯔꯤꯇꯤꯒ ꯇꯥꯟꯅꯔꯒ IDPꯁꯤꯡꯒꯤꯗꯃꯛꯇꯁꯨ ꯇꯣꯉꯥꯟꯕ ꯁ꯭ꯇꯣꯜ ꯍꯥꯡꯍꯜꯂꯦ꯫ ꯑꯗꯨꯒ ꯃꯥꯅ ꯄꯨꯊꯣꯛꯆꯕ ꯄ꯭ꯔꯗꯛꯁꯤꯡꯗꯣ ꯁꯣꯀꯦꯁ ꯇꯧꯗꯅ ꯁꯝ ꯏꯀꯣꯅꯣꯃꯤꯛꯁꯦ ꯈꯔ ꯂꯤꯐ ꯑꯞ ꯇꯧꯅꯕ ꯍꯥꯏꯇꯥꯔꯦꯀꯣ, ꯑꯩꯈꯣꯏꯅꯁꯨ ꯌꯥꯝ ꯀꯟꯅ ꯈꯟꯅꯖꯩ꯫ ꯑꯗꯨꯒ ꯚꯦꯖꯤꯇꯦꯕꯜ ꯑꯥꯏꯇꯦꯝ ꯈꯔꯁꯨ ꯑꯗꯨꯝ ꯍꯟꯗꯛ ꯍꯥꯞꯄꯦ, ꯃꯌꯥꯝꯒꯤ ꯄꯨꯅꯔꯛꯏꯕ ꯈꯣꯠꯂꯤꯕ ꯋꯥꯟ ꯁ꯭ꯇꯣꯞ ꯁꯦꯟꯇꯔ ꯍꯥꯏꯇꯥꯔꯦ꯫ ꯑꯗꯨꯝ ꯄꯣꯠꯁꯦ ꯅꯤꯉꯣꯜ ꯆꯥꯛꯀꯧꯕ ꯁꯣꯞꯄꯤꯡ ꯂꯥꯛꯄꯗ ꯑꯇꯣꯞꯄ ꯄꯣꯠꯁꯨ ꯑꯗꯨꯝ ꯂꯩꯈꯤꯕ ꯌꯥꯕꯒꯤ ꯀꯟꯗꯤꯁꯟꯗꯣ, ꯍꯥꯏꯗꯤ ꯁꯣꯞꯄꯤꯡ ꯁꯦꯟꯇꯔ ꯖꯒꯥꯁꯤꯁꯨ ꯑꯩꯈꯣꯏꯒꯤ ꯌꯥꯝ ꯃꯐꯝ ꯆꯥꯕ ꯍꯥꯏꯖꯕ ꯇꯥꯔꯦ꯫ ꯁꯨꯃꯥꯏꯅ ꯂꯩ꯫ ꯑꯗꯣ ꯑꯩꯈꯣꯏꯒꯤ ꯇꯥꯔꯒꯦꯠꯁꯦ ꯑꯗꯨꯝ ꯑꯩꯈꯣꯏꯅ ꯂꯥꯈ 1.5 ꯊꯝꯖꯔꯤꯁꯦ, ꯃꯁꯤ ꯑꯗꯨꯝ ꯇꯥꯔꯒꯦꯠꯁꯦ ꯑꯦꯆꯤꯞ ꯇꯧꯕ ꯉꯝꯃꯒꯁꯨ, ꯍꯥꯏꯗꯤ ꯑꯗꯨꯝ ꯑꯩꯅ ꯈꯟꯖꯕꯗꯗꯤ, ꯑꯩꯒꯤ ꯃꯣꯠꯇꯗꯤ ꯑꯩꯈꯣꯏꯒꯤ ꯑꯗꯨꯝ ꯃꯥꯒꯤ ꯏꯝꯐꯥꯜꯒꯤ ꯄꯦꯔꯤꯐꯦꯔꯤꯗ ꯂꯩꯖꯔꯤꯕ ꯑꯩꯈꯣꯏꯒꯤ ꯃꯣꯔ 6-7 ꯂꯥꯛꯁ ꯄꯤꯄꯜꯁꯦ, ꯑꯣꯔ ꯈꯤꯇꯪ ꯂꯥꯞꯊꯣꯛꯄ ꯑꯣꯏꯔꯒꯁꯨ ꯃꯁꯤꯒꯤꯗꯤ ꯂꯣꯏꯅꯃꯛ ꯀꯣꯟꯅꯒꯗ꯭ꯔꯥꯅ ꯑꯩ ꯈꯟꯖꯩ꯫ ꯑꯣꯀꯦ꯫ ꯀꯩꯒꯤꯅꯣꯗꯤ ꯑꯩꯈꯣꯏꯅ ꯆꯍꯤ ꯈꯨꯗꯤꯡꯒꯤ ꯃꯦꯂꯥ ꯁꯤꯟꯖꯕꯁꯦ, ꯉꯥ ꯈꯔ ꯈꯔꯗꯤ ꯍꯜꯂꯦꯕ꯫ ꯉꯥ ꯈꯔ ꯈꯔꯗꯤ ꯍꯥꯏꯗꯤ ꯐꯥꯔꯃꯔꯁꯤꯡꯅ ꯁꯤꯠꯇꯗꯅ ꯄꯨꯕ ꯍꯥꯏꯇꯥꯔꯦ꯫ ꯌꯦꯁ꯫ ꯁꯨꯝꯕꯩ ꯀꯟꯗꯤꯁꯟ ꯈꯔ ꯈꯔ ꯁꯨꯝ ꯎꯕꯅꯤꯅ ꯍꯣꯏ, ꯍꯣꯏ, ꯍꯣꯏ꯫ ꯑꯩꯈꯣꯏꯅ ꯃꯗꯨ ꯂꯣꯏꯅꯃꯛ ꯄꯤꯕ ꯉꯝꯃꯦ ꯍꯥꯏꯕꯒꯤ ꯅꯨꯃꯤꯠꯁꯤꯒꯤ ꯑꯣꯏꯅꯗꯤ ꯍꯥꯏꯖꯕ ꯇꯥꯔꯦꯀꯣ꯫ ꯑꯅꯗꯔ ꯗꯦꯒꯤꯗꯤ ꯑꯣꯔ ꯑꯗꯔ ꯗꯦꯒꯤꯗꯤ ꯑꯩꯈꯣꯏꯅ ꯃꯗꯨ ꯈꯤꯇꯪ ꯑꯩꯈꯣꯏꯒꯤ ꯑꯍꯣꯕꯁꯤ ꯈꯔ ꯂꯩꯔꯤ, ꯒꯦꯞꯁꯤ ꯈꯔ ꯂꯩꯔꯤ꯫ ꯇꯧꯕꯇꯕꯨ ꯑꯩꯈꯣꯏꯅ ꯉꯥꯗꯣ ꯈꯔ ꯍꯜꯂꯒ ꯄꯨꯔꯕꯅꯤꯅ ꯃꯗꯨ ꯑꯩꯈꯣꯏꯅ ꯑꯗꯨꯝ ꯀꯣꯟꯅꯔꯦ꯫ ꯀꯣꯟꯅꯔꯦ ꯍꯥꯏꯁꯤ ꯂꯧꯖꯔꯤ꯫ ꯌꯦꯁ꯫ ꯄꯨꯡ 9-10 ꯐꯥꯎꯁꯤꯗ ꯂꯦꯝ ꯄꯥꯟ ꯀꯣꯟꯅꯕ ꯍꯥꯏꯗꯣ꯫ ꯂꯦꯝ ꯄꯥꯟ ꯀꯣꯟꯅꯔꯦꯅ ꯑꯩ ꯈꯟꯖꯔꯤ꯫ ꯄꯨꯡ 9-10 ꯐꯥꯎ ꯌꯧꯕ ꯃꯇꯝꯗ ꯉꯥ ꯈꯔꯗꯤ ꯑꯗꯨꯝ ꯍꯜꯂꯤ꯫ ꯍꯣꯏ꯫ ꯑꯦꯕ꯭ꯔꯤ ꯏꯌꯔ ꯍꯟꯗꯛ ꯆꯍꯤꯒꯤꯗꯤ ꯍꯧꯖꯤꯛ ꯄꯨꯡ 5 ꯇꯥꯗ ꯉꯥꯏꯔꯤꯀꯣ꯫ ꯍꯧꯖꯤꯛ ꯀꯩꯅꯣꯁꯨ ꯐꯖꯅ ꯑꯗꯨꯝ ꯁꯦꯜꯁ ꯇꯧꯔꯤ꯫ ꯑꯗꯨ ꯄꯨꯡ 9-10 ꯁ꯭ꯋꯥꯏ ꯐꯥꯎꯗꯗꯤ ꯑꯩꯈꯣꯏꯅ ꯑꯗꯨꯝ ꯌꯦꯡꯕ ꯃꯇꯝꯗ ꯑꯩꯈꯣꯏꯅ ꯑꯗꯨꯝ ꯀꯥꯜꯀꯨꯂꯦꯁꯟ ꯇꯧꯖꯩꯌꯦꯕ꯫ ꯍꯣꯏ꯫ ꯑꯗꯣ ꯑꯩꯈꯣꯏ ꯃꯦꯛꯁꯤꯃꯝ ꯂꯦꯚꯦꯜꯗ ꯑꯩꯈꯣꯏ ꯍꯣꯠꯅꯔꯒ, ꯑꯗꯒꯤ ꯉꯥꯒꯤ ꯄ꯭ꯔꯥꯏꯁꯁꯨ ꯉꯁꯥꯏ ꯍꯥꯏꯖꯕꯗꯣ, ꯍꯥꯏꯗꯤ ꯃꯃꯥꯡ ꯅꯤꯉꯣꯜ ꯆꯥꯛꯀꯧꯕ ꯃꯦꯂꯥ ꯇꯧꯍꯧꯗꯕ ꯃꯇꯝꯗ ꯒ꯭ꯔꯥꯁ ꯀꯥꯞꯁꯦ ꯀꯤꯂꯣꯗ 480 ꯌꯧꯋꯦ꯫ ꯑꯣꯀꯦ꯫ ꯄꯔ ꯀꯤꯂꯣꯗ꯫ ꯑꯗꯣ ꯑꯩꯈꯣꯏꯅ ꯁꯤꯗ ꯑꯩꯈꯣꯏꯒꯤ ꯄ꯭ꯔꯥꯏꯁꯁꯤ ꯀꯟꯇ꯭ꯔꯣꯜ ꯇꯧꯔ ꯊꯝꯖꯔꯤꯁꯤꯗꯤ 350, ꯑꯗꯒꯤ ꯉꯥꯗꯨꯅ, ꯉꯥꯁꯤ ꯃꯈꯣꯏꯒꯤ ꯀꯩꯅꯣꯒꯤ ꯃꯇꯨꯡ ꯏꯟꯅ ꯈꯥꯏꯗꯣꯛꯆꯕ ꯍꯥꯏꯇꯥꯔꯦ꯫ ꯁꯥꯏꯖꯀꯤ ꯃꯇꯨꯡ ꯏꯟꯅ, ꯍꯣꯏ꯫ ꯕꯤꯂꯣ ꯀꯩꯅꯣꯒꯤ ꯍꯥꯏꯇꯥꯔꯦ, ꯑꯩꯈꯣꯏꯒꯤ 1 ꯀꯤꯂꯣꯒꯗꯨꯗꯤ ꯑꯩꯈꯣꯏꯅ ꯑꯗꯨꯝ ꯀꯩꯅꯣꯗ ꯑꯗꯨꯝ 250 ꯁ꯭ꯋꯥꯏꯗꯒ ꯑꯗꯨꯝ ꯊꯝꯕ, 220 ꯁ꯭ꯋꯥꯏꯗꯒ ꯊꯝꯕ꯫ ꯑꯗꯣ ꯈꯤꯇꯪ ꯁꯥꯏꯖ ꯆꯥꯎꯈꯠꯂꯒꯅ ꯑꯗꯨꯝ ꯑꯩꯈꯣꯏꯒꯤ ꯂꯨꯄꯥ 350 ꯐꯥꯎ ꯊꯝꯃꯦꯕ꯫ ꯍꯣꯏ꯫ ꯍꯥꯏꯗꯤ ꯉꯥ ꯑꯆꯧꯕ ꯀꯤꯂꯣ 7-8ꯒ ꯇꯥꯕꯁꯤꯗꯤ ꯁꯝ ꯀꯩꯅꯣ, ꯄꯩꯁꯥ ꯄꯥꯏꯕ ꯍꯥꯏꯕ ꯇꯥꯔꯦꯀꯣ꯫ ꯍꯥꯏꯗꯤ ꯈꯔ ꯋꯦꯜꯐꯤꯌꯔ ꯑꯣꯏꯕ ꯐꯦꯃꯤꯂꯤ ꯑꯃꯁꯨ ꯂꯩꯕꯅꯤꯅ, ꯋꯦꯜꯐꯤꯌꯔ ꯑꯣꯏꯕꯗꯨꯅ ꯈꯔ ꯂꯧꯍꯧꯕ꯫ ꯑꯗꯩ ꯑꯩꯈꯣꯏꯅ ꯄ꯭ꯔꯥꯏꯁ ꯐꯤꯛꯁꯦꯁꯟ ꯀꯃꯤꯇꯤꯁꯦ ꯗꯤꯄꯥꯔꯠꯃꯦꯟꯅꯁꯨ ꯁꯤꯟꯖꯩ꯫ ꯀꯩꯒꯤꯅꯣꯗꯤ ꯐꯥꯔꯃꯔꯒꯤꯁꯨ ꯌꯦꯡꯗ ꯌꯥꯗꯕ꯫ ꯌꯦꯁ꯫ ꯍꯦꯛꯇ ꯃꯌꯥꯝꯅ ꯍꯥꯏꯅꯕꯗ ꯁꯤ ꯗꯤꯄꯥꯔꯠꯃꯦꯟꯁꯦ ꯍꯣꯡꯗ꯭ꯔꯤ ꯀꯩꯅꯣ, ꯗꯤꯄꯥꯔꯠꯃꯦꯟꯅ ꯌꯣꯛꯄ ꯅꯠꯇꯦ꯫ ꯁꯦꯡꯅ ꯍꯥꯏꯔꯒꯗꯤ ꯐꯥꯔꯃꯔꯁꯤꯡꯗꯨ ꯑꯩꯈꯣꯏꯅ ꯃꯦꯗꯤꯌꯝ ꯑꯃ ꯑꯣꯏꯔꯒ ꯃꯁꯤꯒꯤ ꯐꯦꯁꯇꯤꯚꯦꯜꯁꯤꯒꯤ ꯃꯔꯤ ꯂꯩꯅ ꯄꯨꯊꯣꯛꯆꯕꯅꯤ꯫ ꯐꯥꯔꯃꯔꯒꯤ ꯌꯦꯡꯗꯕ ꯌꯥꯗꯦ, ꯀꯁꯇꯃꯔꯒꯤ ꯌꯦꯡꯗꯕ ꯌꯥꯗꯦ꯫ ꯑꯗꯨꯅ ꯀꯨꯞꯅ ꯗꯤꯁꯀꯁꯟ ꯇꯧꯖꯔꯒ ꯑꯩꯈꯣꯏ ꯀꯩꯅꯣꯁꯨ ꯌꯥꯎꯕꯤꯔꯤꯕꯅꯤ, ꯍꯣꯏ꯫ ꯑꯩꯈꯣꯏꯒꯤ ꯑꯣꯖꯥ ꯇꯤꯀꯦꯟꯁꯨ ꯌꯥꯎꯕꯤꯔꯤꯕꯅꯤ꯫ ꯑꯗ ꯐꯥꯔꯃꯔꯁꯤꯡꯁꯤꯒꯤ ꯄ꯭ꯂꯁ ꯃꯥꯏꯅꯁ ꯃꯗꯨꯗ ꯇꯧꯔꯒ ꯁꯤꯅ ꯐꯔꯦ, ꯁꯤꯅ ꯔꯥꯏꯠ ꯑꯣꯏꯔꯅꯤ ꯍꯥꯏꯗꯅ ꯑꯩꯈꯣꯏꯅ ꯂꯦꯞꯆꯕꯅꯤ꯫ ꯑꯗꯨꯒ ꯌꯥꯝꯅ ꯉꯥꯒꯤ ꯃꯦꯂꯥꯒꯤꯗ ꯌꯥꯝꯅ ꯊꯣꯏꯗꯣꯛ ꯍꯦꯟꯗꯣꯛꯅ ꯀꯥꯟꯅꯔꯤꯁꯤ ꯀꯔꯤꯒꯤꯅꯣ ꯍꯥꯏꯕꯗ ꯑꯩꯈꯣꯏ ꯋꯦꯠ ꯑꯦꯟ ꯃꯦꯖꯔꯁ ꯗꯤꯄꯥꯔꯠꯃꯦꯟ ꯍꯥꯏꯕ ꯇꯥꯔꯦꯀꯣ, ꯃꯣꯏꯁꯨ ꯂꯦꯡꯕꯤꯔꯛꯇꯨꯅ ꯀꯦꯖꯤ ꯐꯥꯏ ꯐꯥꯗꯦ꯫ ꯐꯂꯥꯁꯤ ꯄ꯭ꯔꯣꯕ꯭ꯂꯦꯝ, ꯅꯣ ꯄ꯭ꯔꯣꯕ꯭ꯂꯦꯝ꯫ ꯅꯣ ꯄ꯭ꯔꯣꯕ꯭ꯂꯦꯝ꯫ ꯐꯂꯥꯁꯤ ꯅꯣ ꯄ꯭ꯔꯣꯕ꯭ꯂꯦꯝ꯫ ꯐꯂꯥ ꯅꯣ ꯄ꯭ꯔꯣꯕ꯭ꯂꯦꯝ꯫ ꯀꯔꯤꯝꯇ ꯅꯦꯒꯣꯁꯤꯌꯦꯁꯟ ꯌꯥꯎꯔꯣꯏ, ꯄ꯭ꯔꯥꯏꯁ ꯅꯦꯒꯣꯁꯤꯌꯦꯁꯟ ꯌꯥꯎꯔꯣꯏ, ꯂꯩꯔꯤꯕ ꯄꯣꯠꯁꯦ, ꯑꯄꯥꯝꯕ ꯄꯣꯠꯁꯦ ꯊꯣꯛꯄꯤꯔ ꯑꯗꯨꯝ ꯆꯠꯆꯈꯤꯕ꯫ ꯁꯨꯃꯥꯏꯅ ꯑꯩꯈꯣꯏꯅ ꯈꯤꯇꯪ ꯆꯥꯛꯀꯧꯕꯒꯤꯗꯃꯛꯇꯗꯤ ꯑꯩꯈꯣꯏꯅ ꯈꯔ ꯀꯩꯅꯣ ꯑꯣꯏꯅ ꯁꯤꯟꯖꯕꯅꯤ꯫ ꯑꯗꯨ ꯏꯃꯣꯏꯅꯨꯒꯤꯁꯨ ꯑꯃꯨꯛ ꯑꯩꯈꯣꯏ ꯃꯃꯥꯡꯗꯒꯤ ꯍꯧꯗꯣꯛꯆꯈ꯭ꯔꯦ, ꯑꯗꯣ ꯏꯔꯥꯡ ꯄꯔꯥꯡ ꯂꯩꯕꯗꯒꯤ, ꯀ꯭ꯔꯥꯏꯁꯤꯁ ꯈꯔ ꯂꯩꯕꯗꯒꯤ ꯃꯃꯥꯡ ꯂꯦꯞꯈ꯭ꯔꯦ꯫ ꯍꯟꯗꯛꯇꯤ ꯑꯩꯈꯣꯏ ꯑꯗꯨꯝ ꯁꯣꯏꯗꯅ ꯇꯧꯒꯗ꯭ꯔꯥꯅ ꯈꯟꯖꯩ꯫ ꯃꯁꯤꯅ ꯑꯩꯈꯣꯏꯒꯤ ꯃꯅꯤꯄꯨꯔꯒꯤ ꯑꯣꯚꯔꯑꯣꯜ ꯏꯀꯣꯅꯣꯃꯤꯁꯦ ꯁꯝꯍꯥꯎ ꯂꯣꯏꯅꯃꯛ ꯉꯝꯗ꯭ꯔꯒꯁꯨ ꯁꯝ ꯄꯥꯔꯁꯦꯟ ꯈꯔꯗꯤ ꯃꯁꯤꯅ ꯑꯩꯈꯣꯏ ꯀꯩꯅꯣ, ꯑꯩꯈꯣꯏ ꯀꯟꯇ꯭ꯔꯣꯜ ꯇꯧꯔ ꯊꯝꯕ꯭ꯔꯥꯅ ꯑꯩ ꯑꯗꯨꯝ ꯊꯝꯖꯔꯤ ꯑꯍꯥꯟꯕ꯫ ꯏꯀꯣꯅꯣꯃꯤꯁꯦ ꯉꯥꯛꯂꯧ ꯍꯥꯏꯕ ꯇꯥꯏ, ꯑꯃꯔꯣꯝꯗ ꯉꯥꯛꯂꯧ ꯄꯤꯕ ꯍꯥꯏꯗꯣ, ꯁꯝꯅ ꯍꯥꯏꯔꯀꯥꯟꯗ ꯑꯗꯨꯒꯤ ꯐꯤꯕꯝꯗꯨꯅꯤ꯫ ꯌꯥꯝ ꯐꯩ꯫ ꯑꯍꯥꯟꯕ ꯔꯥꯎꯟꯒꯤꯗꯃꯛꯇ, ꯖꯤꯇꯦꯟ, thank you so much꯫ ꯑꯣꯖꯥ ꯇꯤꯀꯦꯟ, ꯃꯔꯨ ꯑꯣꯏꯅ ꯏꯍꯥꯟ ꯂꯥꯛꯆꯅꯤꯡꯉꯤꯁꯦ, ꯃꯃꯜ ꯂꯦꯞꯄ ꯍꯥꯏ ꯀꯥꯟꯗ ꯉꯥꯒꯤ, ꯉꯥ ꯂꯣꯏꯕꯤꯔꯤꯕ ꯍꯥꯏ ꯇꯥꯏ, ꯉꯥꯒꯤ ꯐꯥꯔꯃꯔ, ꯐꯤꯁ ꯐꯥꯔꯃꯔꯁꯤꯡ ꯇꯥꯟꯅꯩ ꯍꯥꯏꯕꯅꯤ꯫ ꯏꯍꯥꯟ ꯍꯥꯟꯕꯁꯦ ꯑꯣꯖꯥ, ꯃꯃꯜ ꯂꯦꯞꯄꯒꯤ ꯃꯇꯥꯡꯁꯤ ꯐꯥꯔꯃꯔꯒꯤ ꯑꯣꯏꯅ ꯑꯗꯨꯋꯥꯏꯗꯨꯗ ꯗꯤꯄꯥꯔꯠꯃꯦꯟ ꯂꯦꯞꯅꯤꯡꯉꯦꯅ ꯄꯪꯂꯦꯞꯇ ꯂꯦꯞꯄꯤ, ꯃꯁ꯭ꯋꯥꯏꯁꯤ ꯏꯅꯨꯡ ꯅꯨꯡꯉꯥꯏꯇꯦ, ꯏꯃꯥꯡ ꯃꯥꯡꯉꯤꯗ ꯀ ꯍꯥꯏꯕ ꯄꯨꯛ ꯅꯥꯕꯒꯨꯝꯕꯗꯤ ꯐꯥꯎꯕꯤꯗꯦ, ꯑꯗꯨꯝ ꯍꯥꯟꯅ ꯊꯝꯕꯤꯕ ꯇꯥꯏ ꯑꯣꯖꯥ꯫ ꯑꯩ ꯑꯍꯥꯟꯕꯃꯛꯇꯗ ꯉꯁꯤꯒꯤ ꯏꯝꯄꯦꯛ ꯇꯤꯚꯤꯅ ꯃꯅꯨꯡ ꯍꯨꯠꯀꯤ ꯈꯟꯅ ꯅꯩꯅꯕꯁꯤꯗ ꯑꯩꯕꯨ ꯐꯥꯔꯃꯔ ꯑꯃ ꯑꯣꯏꯅ ꯃꯅꯤꯄꯨꯔꯒꯤ ꯑꯩꯈꯣꯏ ꯁꯣꯁꯥꯏꯇꯤ ꯃꯌꯥꯝ ꯌꯨꯅꯤꯌꯟꯒꯤ ꯑꯣꯏꯅ ꯑꯩꯁꯦ ꯖꯦꯅꯔꯦꯜ ꯁꯦꯀ꯭ꯔꯦꯇꯔꯤ ꯑꯃ ꯑꯣꯏꯅ ꯁꯔꯨꯛ ꯌꯥꯍꯟꯕꯤꯕ ꯑꯩ ꯑꯍꯥꯟꯕ ꯊꯥꯒꯠꯆꯔꯤ꯫ ꯌꯥꯝ ꯅꯨꯡꯉꯥꯏ꯫ ꯃꯁꯤ ꯑꯩꯈꯣꯏ ꯀꯩꯅꯣꯅꯦ, ꯑꯩꯈꯣꯏ ꯉꯥꯒꯤ ꯃꯃꯜ ꯂꯦꯞꯄꯁꯤ ꯑꯩꯈꯣꯏ ꯒꯣꯔꯃꯦꯟꯒꯤ ꯁꯥꯏꯠꯇꯒꯤꯁꯨ ꯌꯥꯎꯔꯦ, ꯑꯗꯒꯤ ꯑꯩꯈꯣꯏꯒꯤ ꯑꯦꯗꯃꯤꯅꯤꯁꯇ꯭ꯔꯦꯁꯟꯒꯤ, ꯑꯩꯈꯣꯏꯒꯤ ꯗꯤꯁꯤꯒꯤ ꯁꯥꯏꯠꯇꯒꯤ, ꯗꯤꯁꯇ꯭ꯔꯤꯛ ꯑꯦꯗꯃꯤꯅꯤꯁꯇ꯭ꯔꯦꯁꯟꯒꯤ ꯁꯥꯏꯠꯇꯒꯤꯁꯨ ꯌꯥꯎꯍꯜꯂꯦ꯫ ꯑꯗꯣ ꯇꯣꯉꯥꯟ ꯇꯣꯉꯥꯟꯕ ꯁꯦꯛꯇꯔ, ꯉꯥ ꯌꯣꯟꯕꯤ, ꯉꯥ ꯌꯣꯟꯕ ꯄꯨꯝꯅꯃꯛ, ꯉꯥꯒꯤ ꯕꯤꯖꯤꯅꯦꯁ ꯇꯧꯕ ꯈꯨꯗꯤꯡꯃꯛ ꯍꯥꯏꯇꯥꯔꯦ꯫ ꯅꯣꯠ ꯑꯣꯟꯂꯤ ꯑꯩꯈꯣꯏ ꯐꯥꯔꯃꯔ ꯈꯛꯇ ꯅꯠꯇꯦ꯫ ꯑꯦꯅꯤꯋꯦ, ꯑꯩꯈꯣꯏ ꯂꯣꯏꯅꯃꯛ ꯌꯥꯎꯕꯤꯌꯨ ꯍꯥꯏ ꯑꯩꯈꯣꯏꯅꯁꯨ꯫ ꯑꯩꯈꯣꯏꯁꯨ ꯂꯣꯏ ꯌꯥꯎꯕꯤ꯫ ꯑꯗꯣ ꯑꯩꯈꯣꯏ ꯃꯌꯥꯝꯁꯤ ꯈꯟꯅꯔꯀꯥꯟꯗ ꯉꯥꯁꯤ ꯍꯧꯈꯤꯕ 2022ꯁꯦ ꯑꯩꯈꯣꯏ, 23ꯁꯦ ꯑꯩꯈꯣꯏ ꯐꯤꯁ ꯐꯦꯌꯔ ꯄꯥꯡꯊꯣꯛꯇꯔꯦ꯫ ꯑꯗꯨ ꯑꯣꯏ ꯇꯥꯔꯗꯤ 22ꯗ ꯂꯦꯞꯈꯤꯕꯁꯤꯗ ꯂꯦꯞꯁꯦꯅ ꯗꯥꯏꯔꯦꯛꯇꯔꯅ ꯑꯗꯨꯝ ꯍꯧꯗꯣꯔꯛꯏ꯫ ꯑꯗꯣ ꯑꯩꯈꯣꯏ ꯃꯌꯥꯝ ꯑꯗꯨꯝ ꯈꯟꯅꯩ꯫ ꯑꯗꯣ ꯁꯥꯔ, ꯁ꯭ꯋꯥꯏꯁꯦ ꯈꯔ ꯍꯦꯟꯒꯠꯄ ꯌꯥꯕ꯭ꯔꯥ, ꯀꯩꯅꯣ ꯍꯟꯊꯕ ꯌꯥꯕ꯭ꯔꯥ? ꯑꯩꯈꯣꯏꯅ ꯍꯟꯗꯛꯁꯦ ꯑꯃꯨꯛ ꯉꯥꯒꯤ ꯃꯃꯜꯁꯦ ꯂꯦꯞꯄ ꯃꯇꯝꯗ ꯑꯌꯥꯝꯕꯅ ꯑꯩꯈꯣꯏ 2022ꯗ ꯂꯦꯞꯈꯤꯕꯁꯦ, 21, 22 ꯂꯦꯞꯈꯤꯕꯁꯦ, ꯁꯤꯗ ꯁꯨꯝ ꯑꯩꯈꯣꯏ ꯁꯤꯗꯒꯤ ꯄꯌꯥꯝ ꯍꯦꯟꯒꯠꯇꯔꯦ꯫ ꯂꯨꯄꯥ 5, 10 ꯍꯦꯟꯒꯠꯄ ꯑꯃ ꯌꯥꯎꯏ, ꯑꯗꯒꯤ ꯍꯟꯊꯕ ꯑꯃꯁꯨ ꯌꯥꯎꯏ꯫ ꯍꯥꯟꯅ 350 ꯄꯤꯔꯝꯕ ꯑꯩꯈꯣꯏꯒꯤ ꯎꯀꯥꯕꯤꯁꯦ, ꯀꯣꯏꯁꯦ, ꯁꯤ ꯑꯩꯈꯣꯏ 350 ꯄꯤꯔꯝꯕ 250ꯗ ꯑꯃꯨꯛ ꯍꯟꯊꯩꯌꯦꯕ꯫ ꯑꯗꯒꯤ ꯒ꯭ꯔꯥꯁ ꯀꯥꯞꯇ ꯑꯩꯈꯣꯏ ꯈꯤꯇꯪ ꯂꯨꯄꯥ 5, 10 ꯍꯥꯞꯀꯠꯂꯤ꯫ ꯍꯥꯟꯅ 220 ꯄꯤꯔꯝꯕꯗꯒꯤ ꯑꯩꯈꯣꯏ 230 ꯄꯤꯔꯝꯕꯗꯤ 20 ꯍꯥꯞꯀꯠꯂꯒ, ꯑꯗꯒꯤ ꯑꯃꯨꯛ ꯑꯆꯧꯕꯗꯤ ꯈꯔ ꯑꯃꯨꯛ ꯍꯟꯊꯔꯛꯄ꯫ ꯁꯨꯃꯥꯏꯅ ꯇꯧꯔꯒ ꯑꯩꯈꯣꯏ ꯄꯨꯟꯅ ꯈꯟꯅꯔꯀꯥꯟꯗ ꯑꯩꯈꯣꯏ ꯃꯗꯨꯗ ꯑꯩꯈꯣꯏꯒꯤ ꯄꯨꯛꯅꯤꯡꯗ ꯊꯋꯥꯏ, ꯑꯩꯈꯣꯏꯒꯤ ꯍꯛꯆꯥꯡꯗ ꯑꯩꯈꯣꯏ ꯀꯩ ꯍꯥꯏꯇꯥꯔꯦ, ꯋꯥꯈꯜ ꯅꯨꯡꯉꯥꯏꯇꯕ ꯀꯔꯤꯝ ꯂꯩꯇꯦ꯫ ꯃꯔꯝꯗꯤ ꯑꯩꯈꯣꯏꯅ ꯈꯟꯖꯕ ꯈꯔꯁꯨ ꯂꯩꯕ꯫ ꯃꯁꯤꯗ ꯑꯩꯈꯣꯏꯅ ꯍꯦꯛꯇ ꯈꯨꯗꯣꯡꯆꯥꯕ ꯂꯧꯍꯧꯗ ꯌꯥꯗꯦ, ꯆꯥꯛꯀꯧꯕ ꯑꯃ ꯂꯥꯛꯑꯦ, ꯃꯌꯥꯝꯅ ꯗꯤꯃꯥꯟ ꯇꯧꯗꯣꯔꯦꯅ ꯑꯩꯈꯣꯏ ꯂꯦꯞꯁꯤꯟꯕꯁꯦ, ꯃꯁꯤ ꯑꯩꯈꯣꯏ ꯐꯥꯔꯃꯔ ꯁꯥꯏꯗ ꯁꯨꯡꯄꯥꯝ ꯄꯥꯝꯗꯕ꯫ ꯀꯔꯤꯒꯤꯅꯣ ꯍꯧꯖꯤꯛ ꯃꯅꯤꯄꯨꯔꯁꯤ ꯋꯥꯕꯒꯤ ꯆꯥꯡꯁꯤ ꯌꯥꯝ ꯋꯥꯡꯈ꯭ꯔꯦꯕ, ꯃꯤꯁꯤꯡ ꯍꯦꯟꯒꯠꯂꯛꯄ, ꯑꯗꯒꯤ ꯁꯦꯟꯊꯣꯛ ꯂꯝꯕꯤꯅ ꯂꯩꯇꯕ꯫ ꯑꯗꯨ ꯑꯩꯒꯤ ꯂꯥꯛꯏꯕ ꯅꯤꯉꯣꯜ ꯆꯥꯛꯀꯧꯕꯁꯤꯗ ꯄꯥꯡꯊꯣꯛꯇꯕ ꯌꯥꯗꯕ, ꯑꯦꯖ ꯑꯦ ꯍ꯭ꯌꯨꯃꯦꯟ ꯕꯤꯡ, ꯑꯩꯒꯤ ꯏꯆꯟꯅꯨꯄꯤ ꯑꯃ ꯅꯠꯇ꯭ꯔꯒ ꯏꯆꯦ ꯑꯃ, ꯏꯆꯜ ꯃꯆꯥ, ꯑꯗꯨꯗ ꯃꯥꯅ ꯁꯤꯖꯤꯟꯅꯒꯗꯕ ꯉꯥꯁꯦ, ꯑꯗꯨ ꯃꯥ ꯃꯅꯨꯡ ꯋꯥꯡꯈ꯭ꯔꯒꯗꯤ ꯉꯁꯥꯏꯒꯤ ꯄꯣꯠ ꯆꯩ ꯂꯩꯕꯗ ꯑꯣꯏꯔꯣ, ꯑꯃꯗ ꯑꯣꯏꯔꯣ, ꯑꯗꯒꯤ ꯆꯥꯅꯕ ꯀꯝꯄꯜꯁꯔꯤ ꯃꯊꯦꯜꯁꯤꯃꯒꯤ ꯁꯤꯟꯅꯕ ꯍꯣꯠꯅꯕꯗ ꯍꯦꯟꯅ ꯑꯦꯛꯁꯄꯦꯟꯁꯤꯞ ꯑꯣꯏꯈ꯭ꯔꯦ ꯃꯉꯣꯟꯗꯁꯨ꯫ ꯑꯗꯣ ꯑꯩꯈꯣꯏꯅ ꯃꯁꯤ ꯈꯟꯅꯔꯀꯥꯟꯗ ꯃꯁꯤꯗ ꯑꯩꯈꯣꯏ ꯍꯟꯊꯖꯕꯁꯦ, ꯃꯁꯤꯅ ꯑꯩꯈꯣꯏ ꯅꯨꯡꯉꯥꯏꯖꯕ ꯑꯃ ꯑꯩꯈꯣꯏꯒꯤ ꯐꯤꯜ ꯐꯥꯎꯖꯩ, ꯁꯥꯔ꯫ ꯑꯣꯀꯦ, ꯃꯁꯤꯅ ꯑꯩꯈꯣꯏ ꯌꯥꯝ ꯍꯟꯊꯕꯁꯤ ꯀꯩꯅꯣ ꯍꯥꯏꯀꯥꯟꯗ ꯃꯌꯥꯝ ꯂꯩ ꯉꯝꯅꯕ, ꯑꯗꯨꯒ ꯑꯇꯩꯒꯤ ꯆꯍꯤꯁꯤꯡꯒ ꯄꯥꯟꯅꯕ ꯀꯥꯟꯗ ꯍꯟꯗꯛꯁꯤ ꯈꯔ ꯍꯦꯟꯅ ꯋꯥꯕꯅꯤꯅ, ꯂꯩꯕꯨ ꯂꯩꯕꯤꯔꯕ, ꯂꯩꯕꯕꯨ ꯉꯝꯈ꯭ꯔꯕ, ꯆꯥꯛ ꯑꯃ ꯆꯥꯅꯕꯤꯔꯨꯔꯕ, ꯆꯥꯛꯀꯧꯔꯒ, ꯃꯗꯨꯅ ꯍꯦꯟꯅ, ꯃꯗꯨꯒꯤ ꯌꯦꯡꯕꯗꯨꯅ ꯍꯦꯟꯅ ꯅꯨꯡꯉꯥꯏꯖꯔꯦ ꯑꯗꯨꯅ ꯏꯁꯝ ꯁꯝꯅ ꯍꯥꯏꯔꯀꯥꯟꯗ꯫ ꯑꯣꯖꯥ, ꯑꯃꯅ ꯍꯟꯗꯛꯀꯤ ꯏꯁꯤꯡꯁꯤ ꯊꯦꯡꯈꯥꯡ ꯊꯦꯡꯈꯥꯡ ꯑꯍꯨꯝꯂꯛꯀꯨꯝꯕ ꯊꯦꯡꯅꯈ꯭ꯔꯦ꯫ ꯊꯦꯡꯅꯩ꯫ ꯏꯁꯤꯡ ꯆꯥꯎꯕ ꯀꯥꯟꯗ ꯑꯩꯈꯣꯏꯅ ꯁꯨꯝ ꯄꯥꯎ ꯅꯨꯡ ꯁꯨꯝ ꯑꯉꯥꯡꯁꯤꯡ, ꯑꯩꯈꯣꯏ ꯔꯤꯄꯣꯔꯇꯔꯁꯤꯡ ꯀꯔꯤꯁꯤꯡ ꯂꯧꯕ ꯀꯥꯟꯗ ꯏꯁꯤꯡꯁꯤ, ꯀꯩꯅꯣ, ꯑꯩꯈꯣꯏꯒꯤ ꯈꯥꯖꯤꯟꯕꯗꯨ, ꯈꯥꯖꯟ ꯊꯝꯕꯁꯨ ꯄꯥꯊꯣꯛꯑ ꯆꯠꯈꯤ꯫ ꯉꯥ ꯃꯥꯡꯈꯤ ꯈꯣꯠꯂꯤ꯫ ꯑꯗꯨ ꯈꯣꯜꯂꯥꯎꯁꯦ, ꯉꯥ ꯃꯥꯡꯈꯤꯕ ꯈꯣꯠꯈꯤꯕ ꯃꯌꯥꯝꯁꯤꯡꯁꯦ ꯁꯔꯀꯥꯔꯅ ꯀꯩꯅ ꯀꯥꯏꯅ ꯁꯨꯝ ꯍꯥꯏꯕ꯫ ꯑꯗꯨꯒꯤ ꯃꯥꯡꯈꯤꯕ ꯈꯣꯠꯈꯤꯕ, ꯉꯥ ꯆꯦꯟꯊꯣꯛꯈꯤꯕ ꯑꯗꯨꯒꯤ ꯃꯃꯤꯁꯤ ꯍꯟꯗꯛꯀꯤ ꯆꯥꯛꯀꯧꯕ ꯃꯦꯂꯥ ꯄꯨꯊꯣꯔꯛꯄ ꯁ꯭ꯋꯥꯏꯗ ꯑꯗꯨꯒꯤ ꯃꯃꯤ ꯇꯥꯕ꯭ꯔꯥ? ꯅꯠꯇ꯭ꯔꯒꯅ ꯃꯥꯡꯈ꯭ꯔꯁꯨ ꯆꯥꯎꯕꯗ ꯆꯠꯈꯤꯕ ꯆꯠꯈ꯭ꯔꯦ, ꯑꯗꯨ ꯑꯣꯏꯔꯁꯨ ꯂꯦꯝꯍꯧꯔꯤꯕ ꯈꯔꯗꯣ ꯑꯗꯨꯝ ꯄꯨꯊꯣꯛꯄꯁꯦ ꯑꯗꯨꯝ ꯆꯥꯛꯀꯧꯕꯒꯤ ꯗꯤꯃꯥꯟꯗꯨꯃꯗꯤ ꯐꯪꯕ ꯉꯝꯍꯜꯂꯤ ꯍꯥꯏꯕꯤꯅꯤꯡꯕ꯭ꯔꯥ? ꯀꯃꯥꯏꯅ ꯇꯧꯕꯤꯅꯤꯡꯉꯤ? ꯃꯁꯤ ꯀꯩꯅꯣꯅꯤ, ꯍꯧꯈꯤꯕ 2022ꯗ ꯑꯩꯈꯣꯏ ꯅꯝꯕꯔ ꯑꯣꯐ ꯁ꯭ꯇꯣꯜꯁꯦ 120ꯗꯒꯤ 30 ꯐꯥꯎ ꯁꯥꯏꯌꯦꯕ꯫ ꯍꯟꯗꯛꯇꯤ 150 ꯑꯕꯞ ꯁꯥꯏꯌꯦꯕ꯫ ꯑꯗꯣ ꯃꯁꯤꯗ ꯑꯩꯈꯣꯏꯒꯤ ꯍꯧꯖꯤꯛꯀꯤ ꯑꯩꯈꯣꯏꯒꯤ ꯔꯤꯂꯤꯐ ꯀꯦꯝꯁꯤꯡꯗ ꯂꯩꯔꯤꯕ ꯏꯃꯥꯟꯁꯤꯡ ꯀꯥꯡꯕꯨꯁꯤꯡꯒꯤ ꯑꯩꯈꯣꯏ ꯈꯔꯁꯨ ꯍꯥꯞꯄꯤ꯫ ꯇꯣꯉꯥꯟ ꯇꯣꯉꯥꯟꯕ ꯑꯩꯈꯣꯏꯒꯤ ꯑꯦꯒ꯭ꯔꯤꯀꯜꯆꯔ ꯁꯦꯛꯇꯔꯗ ꯑꯩꯈꯣꯏꯒꯤ ꯃꯈꯣꯏꯅ ꯄꯨꯊꯣꯛꯄ ꯑꯩꯈꯣꯏꯒꯤ ꯗꯦꯂꯤ ꯋꯦꯖꯦꯁ, ꯑꯩꯈꯣꯏꯒꯤ ꯅꯤꯗꯦꯗ ꯄ꯭ꯔꯣꯒ꯭ꯔꯥꯝ ꯈꯔꯁꯨ ꯌꯥꯎꯋꯦ꯫ ꯑꯗꯨꯁꯨ ꯑꯗꯨ ꯀꯤꯆꯟ ꯑꯥꯏꯇꯦꯝꯁꯦ ꯌꯥꯎꯋꯦꯕꯀꯣ꯫ ꯑꯗꯨꯒ ꯂꯣꯏꯅꯅ ꯍꯟꯗꯛꯀꯤꯁꯦ ꯑꯩꯗꯤ ꯃꯁꯤꯗ ꯊꯣꯏꯗꯣꯛꯅ ꯉꯥ ꯄꯥꯊꯣꯛꯈ꯭ꯔꯦ ꯍꯥꯏꯕꯒꯤ, ꯑꯗꯣ ꯃꯌꯥꯝꯗ ꯑꯃ ꯂꯩꯌꯦꯕ, ꯑꯩ ꯄꯥꯊꯣꯛꯈ꯭ꯔꯒꯁꯨ ꯑꯩꯈꯣꯏꯅ ꯂꯩꯔꯤꯕ ꯉꯥ ꯃꯌꯥꯝꯁꯤꯡꯁꯦ, ꯑꯩꯈꯣꯏ ꯆꯠꯍꯧꯗꯕ ꯃꯌꯥꯝꯁꯤꯡꯁꯦ ꯌꯥꯎꯗꯕ ꯌꯥꯗꯦ, ꯁ꯭ꯇꯦꯠꯀꯤ ꯄ꯭ꯔꯣꯕ꯭ꯂꯦꯝꯅꯤ꯫ ꯑꯗꯨ ꯁ꯭ꯇꯦꯠꯁꯤꯗ ꯑꯩꯈꯣꯏꯒꯤ ꯐꯥꯔꯃꯔ ꯃꯌꯥꯝꯒꯤꯁꯦ ꯑꯩꯈꯣꯏꯗ ꯁꯨꯃꯥꯏꯅ ꯈꯟꯖꯕ ꯂꯩꯌꯦꯕ꯫ ꯑꯩꯈꯣꯏꯒꯤꯁꯦ ꯃꯥꯡꯕ ꯑꯃꯁꯨꯡ ꯇꯣꯡꯕ ꯍꯥꯏꯁꯦ, ꯑꯩ ꯀꯩꯅꯣꯝꯃ ꯃꯁꯤꯗꯅ ꯌꯥꯝ ꯆꯥꯎꯅ ꯃꯌꯥꯝꯗ ꯊꯝꯖꯅꯤꯡꯉꯤꯗꯤ ꯀꯩꯅꯣ ꯍꯥꯏꯕ ꯀꯥꯟꯗ, ꯏꯁꯤꯡ ꯆꯥꯎꯔꯀꯥꯟꯗꯗꯤ ꯉꯥꯁꯤ ꯂꯣꯏꯅꯃꯛ ꯑꯩꯈꯣꯏ ꯆꯠꯂꯀꯥꯟꯗ ꯂꯨꯄꯥ ꯑꯃ ꯐꯪꯍꯧꯗ ꯂꯣꯏ ꯃꯥꯡꯈ꯭ꯔꯕꯅꯦꯕ꯫ ꯑꯗꯨ ꯆꯥꯛꯀꯧꯕꯁꯤꯗ ꯄꯨꯊꯣꯛꯀꯗ ꯀꯅꯥꯒꯨꯝꯕ ꯃꯤꯑꯣꯏ ꯈꯔꯅꯗꯤ ꯍꯥꯏ, "ꯅꯣꯏ ꯆꯥꯛꯀꯧꯕ ꯌꯥꯎꯔꯀꯥꯟꯗ ꯅꯣꯏꯒꯤ ꯉꯥ ꯃꯃꯜ ꯍꯟꯊꯅ ꯇꯧꯔꯀꯥꯟꯗ ꯅꯣꯏꯗ ꯃꯥꯡꯉꯦ"꯫ ꯅꯣ, ꯅꯣ, ꯅꯣ꯫ ꯑꯗꯨꯗꯤ ꯑꯩꯈꯣꯏ ꯁꯣꯏ ꯂꯩꯇꯦ꯫ ꯀꯔꯤꯒꯤꯅꯣ ꯍꯥꯏ ꯀꯥꯟꯗ ꯉꯁꯥꯏꯒꯤ ꯑꯩ ꯂꯧ ꯄꯔꯤꯁꯤ ꯏꯁꯤꯡ ꯆꯥꯎꯔꯒ ꯃꯥꯡꯉꯒꯗꯤ ꯂꯣꯏ ꯆꯠꯈ꯭ꯔꯦꯕ ꯑꯍꯤꯡ ꯑꯃꯗ꯫ ꯑꯩ ꯀꯅꯥꯗ ꯀ꯭ꯂꯦꯝ ꯇꯧꯗꯣꯏꯅꯣ? ꯑꯗꯨ ꯑꯣꯏꯇꯥꯔꯗꯤ ꯑꯩ ꯉꯥ ꯈꯔ ꯄꯨꯊꯣꯛꯑꯀꯥꯟꯗ ꯁꯣꯏꯔꯛꯀꯥꯟꯗ ꯃꯥꯡꯕ ꯑꯃ ꯑꯃ ꯇꯧꯕ ꯍꯟꯊꯕꯁꯦ ꯑꯩ ꯀꯔꯤꯝꯇ ꯂꯩꯇꯦ꯫ ꯑꯗꯨꯒ ꯑꯃꯅ ꯑꯩꯈꯣꯏꯅ ꯍꯥꯟꯅ ꯇꯧꯔꯝꯕ ꯑꯩꯈꯣꯏ ꯇꯥꯔꯒꯦꯠꯁꯦ ꯑꯩꯈꯣꯏꯒꯤ 2022ꯗ ꯑꯩꯈꯣꯏꯅ ꯊꯝꯃꯝꯕ ꯇꯥꯔꯒꯦꯠ ꯑꯗꯒꯤ ꯍꯟꯗꯛꯀꯤꯁꯤꯒ ꯊꯣꯏꯗꯣꯛꯅ ꯌꯦꯡꯅꯕ ꯃꯇꯝꯗ ꯑꯩ ꯏꯁꯥꯃꯛ ꯑꯩ ꯑꯗꯨꯝ ꯌꯥꯎꯖꯩ꯫ ꯏꯝꯐꯥꯜ ꯋꯦꯁꯀꯤ ꯑꯩꯈꯣꯏꯒꯤ FFDA Imphal ꯋꯦꯁꯀꯤ ꯁꯥꯏꯠꯇ ꯑꯩ ꯉꯥ ꯄꯨꯊꯣꯛꯆꯩ꯫ ꯑꯗꯣ ꯉꯥꯁꯤ ꯑꯗꯨꯝ ꯑꯩꯈꯣꯏ ꯋꯥꯠꯇꯦꯅ ꯂꯧꯏ꯫ ꯃꯦꯂꯥ ꯑꯩꯈꯣꯏꯒꯤ ꯁ꯭ꯇꯣꯜꯁꯤꯡꯁꯦ ꯑꯌꯥꯝꯕꯅ ꯑꯗꯨꯝ ꯉꯥꯁꯦ ꯂꯣꯏꯅ ꯐꯨꯜ ꯑꯣꯏꯅ ꯑꯗꯨꯝ ꯂꯣꯏ ꯂꯥꯛꯑꯦꯕ꯫ ꯑꯣꯀꯦ꯫ ꯑꯗꯨꯒ ꯑꯗꯒꯤ ꯀꯁꯇꯃꯔꯁꯦ ꯑꯗꯨꯛꯀꯤ ꯃꯇꯤꯛ ꯍꯦꯟꯒꯠꯈ꯭ꯔꯦ꯫ ꯀꯁꯇꯃꯔꯁꯤ ꯑꯩꯈꯣꯏꯅ ꯍꯔꯥꯎꯖꯕꯅ ꯀꯩꯅꯣ ꯍꯥꯏ, ꯀꯁꯇꯃꯔꯅ ꯌꯥꯝꯅ ꯅꯣꯛ ꯅꯣꯛꯅ ꯂꯥꯛꯈꯤꯕꯁꯦ꯫ ꯉꯁꯥꯏ ꯑꯍꯥꯟꯕꯗ ꯑꯩ ꯁ꯭ꯇꯣꯜꯗ ꯌꯥꯝ ꯅꯨꯡꯉꯥꯏꯕ ꯑꯗꯨ ꯂꯤꯖꯒꯦꯀꯣ꯫ ꯑꯩꯈꯣꯏ ꯊꯧꯕꯥꯜꯗꯒꯤ ꯏꯆꯟꯅꯨꯄꯤ ꯑꯍꯨꯝ ꯃꯔꯤꯈꯛ ꯂꯥꯛꯑꯦꯕ꯫ ꯍꯣꯏ꯫ "ꯄꯥꯕꯨꯡ, ꯑꯩꯈꯣꯏꯁꯦ ꯂꯥꯟꯖꯦꯟꯅꯔꯛꯄꯗ ꯌꯥꯎꯕꯅꯦ, ꯑꯩ ꯃꯤ ꯃꯌꯥꯝ ꯆꯥꯛ ꯀꯧꯗꯣꯏꯅꯦ꯫ ꯄꯥꯕꯨꯡꯒꯤ ꯉꯥꯁꯦ 250ꯗ ꯈ꯭ꯋꯥꯏꯗꯒꯤ ꯂꯥꯔꯖꯦꯁ, ꯑꯩꯈꯣꯏꯒꯤ ꯈ꯭ꯋꯥꯏꯗꯒꯤ ꯄꯤꯛꯄ ꯃꯃꯜꯁꯦ ꯒ꯭ꯔꯥꯁ ꯀꯥꯔꯞ 250ꯅꯦꯕ꯫ ꯄꯥꯕꯨꯡ ꯈꯔ ꯇꯥꯕꯤꯕ ꯌꯥꯕ꯭ꯔꯥ?" ꯍꯥꯏꯌꯦꯕ꯫ ꯑꯩ ꯃꯤꯠꯇ ꯄꯤꯒꯦ ꯇꯥꯒꯦ꯫ "ꯏꯕꯦꯝꯃ, ꯅꯪ ꯀꯌꯥꯝ ꯂꯧꯗꯣꯏꯅꯣ?" "ꯄꯥꯕꯨꯡ, ꯑꯩ ꯉꯥ ꯀꯦꯖꯤ 30ꯃꯨꯛ ꯀꯨꯝꯕ ꯂꯧꯒꯦ" ꯍꯥꯏ꯫ "ꯑꯦ, ꯌꯥꯔꯦ, ꯌꯥꯔꯦ, ꯑꯇꯩꯗꯗꯤ ꯍꯥꯏꯗꯣꯛꯎꯅꯨ, ꯑꯩ ꯂꯨꯄꯥ 20 20 ꯑꯃꯨꯛꯀ ꯇꯥꯔꯒꯦ" ꯍꯥꯏꯔꯒ 230ꯗ ꯄꯤꯊꯣꯛ꯫ ꯁꯤ ꯑꯩꯒꯤ ꯁ꯭ꯇꯣꯜꯒꯤ ꯊꯨꯗꯤ ꯊꯨꯒꯥꯏꯔꯤꯅꯤꯀꯣ꯫ ꯑꯇꯩꯗꯗꯤ ꯍꯥꯏꯗꯣꯛꯎꯅꯨ ꯍꯥꯏꯔꯒ ꯏꯝꯄꯦꯛ ꯇꯤꯚꯤ ꯃꯅꯨꯡ ꯍꯨꯠꯅꯗꯗꯤ ꯍꯥꯏꯗꯣꯔꯛꯑꯦ꯫ ꯀꯩꯅꯣꯅꯤꯗ, ꯑꯩꯒꯤ ꯊꯃꯣꯏꯗ ꯐꯥꯎꯖꯕꯗꯣ꯫ ꯐꯥꯎꯖꯕꯗꯨꯅꯤ꯫ ꯑꯩꯅ ꯉꯁꯥꯏꯒꯤ ꯃꯥꯅꯒ ꯍꯥꯏꯗꯣꯔꯛꯄꯁꯤꯗ ꯑꯩ ꯃꯤꯠꯇ ꯄꯤ ꯇꯥꯒꯦ ꯇꯧꯋꯦ꯫ ꯑꯣ, ꯃꯥꯅ ꯆꯥꯛꯇꯤ ꯀꯧꯅꯤꯡꯕ꯫ ꯑꯗꯨꯒ ꯃꯥꯅ ꯉꯁꯥꯏꯒꯤ ꯃꯥꯒꯤ ꯁꯤꯠꯂꯨꯗꯣꯏ ꯃꯌꯥꯝꯗꯣ ꯃꯥꯅ ꯍꯥꯏꯔꯛꯄꯗ, "ꯏꯕꯦꯝꯃ, ꯑꯩ ꯌꯥꯔꯦ, ꯀꯩꯁꯨ ꯀꯥꯏꯗ꯭ꯔꯦ"꯫ ꯑꯗꯨ ꯇꯧꯔꯀꯥꯟꯗ ꯃꯥꯅ ꯍꯔꯥꯎ ꯆꯠꯈꯤꯕꯁꯦ, ꯑꯩ ꯑꯗꯨꯛꯀꯤ ꯃꯇꯤꯛ ꯑꯩꯉꯣꯟꯗ ꯏꯃꯣꯁꯅꯦꯜ ꯑꯣꯏꯕ ꯍꯥꯏꯇꯥꯔꯦ꯫ ꯑꯣ, ꯑꯩ ꯃꯁꯤ ꯏꯆꯟꯁꯤꯅ ꯍꯔꯥꯎꯈ꯭ꯔꯁꯦ, ꯑꯩ ꯅꯨꯡꯉꯥꯏꯖꯩꯀꯣ ꯃꯁꯤ ꯈꯜꯂꯒ, ꯁꯥꯔ, ꯑꯗꯨꯗꯤ ꯑꯩꯅ ꯊꯪꯅꯕꯗ ꯍꯥꯏꯗꯣꯛꯀꯅꯨ ꯍꯥꯏꯁꯤꯅ, ꯃꯥꯅ ꯈꯪꯈ꯭ꯔꯒꯗꯤ ꯑꯣꯖꯥꯅ ꯔꯦꯠ ꯊꯨꯒꯥꯏ ꯀꯔꯤꯒꯤꯅꯣ ꯍꯥꯏꯒꯗ꯭ꯔꯥ? ꯑꯩ ꯃꯁꯤꯅ ꯑꯝꯇ ꯇꯧꯖꯒꯦ꯫ ꯌꯥꯏ, ꯌꯥꯏ, ꯀꯩꯁꯨ ꯀꯥꯏꯗꯦ꯫ ꯇꯧꯕꯇꯕꯨ ꯑꯣꯖꯥ ꯇꯤꯀꯦꯟ ꯃꯔꯨ ꯑꯣꯏꯅ ꯊꯥꯒꯠꯆꯔꯤ ꯃꯗꯨꯗꯤ ꯃꯊꯧ ꯇꯥꯔꯛꯄ, ꯑꯗꯨꯒ ꯃꯤꯗꯨꯅ ꯀꯦꯖꯤ ꯃꯁꯤꯡ ꯁꯨꯅꯗꯤ ꯂꯩꯅꯤꯡꯕ, ꯃꯔꯝꯗꯤ ꯆꯥꯛꯀꯧꯔꯛꯄ ꯍꯥꯏꯕ ꯀꯥꯟꯗ IDPꯁꯤꯡꯒꯤ ꯄꯨꯟꯅ ꯑꯃꯨꯛ ꯆꯥꯃꯤꯟꯅꯔꯛꯄ ꯑꯃ ꯆꯪꯕꯅꯤꯅ, ꯀꯦꯖꯤ ꯃꯁꯤꯡ ꯑꯩꯅ ꯀ꯭ꯋꯥꯟꯇꯤꯇꯤꯗꯨꯃꯗꯤ ꯑꯗꯨꯋꯥꯏꯗꯨ ꯀꯝꯄ꯭ꯔꯣꯃꯥꯏꯁ ꯇꯧꯕ ꯌꯥꯔꯣꯏꯗꯣꯏꯅꯤ꯫ ꯑꯗꯨꯒ ꯇꯧꯕꯇꯕꯨ, ꯌꯦꯁ, ꯃꯃꯜꯒꯤ ꯍꯥꯏꯔꯀꯥꯟꯗ ꯑꯣꯖꯥꯅ ꯈꯤꯇꯪ ꯇꯥꯕꯤꯔꯀꯥꯟꯗ ꯇꯧꯕꯗꯨꯒꯤ ꯃꯗꯨꯋꯥꯏꯗꯨꯒꯤ ꯐꯣꯜ ꯍꯥꯏꯕ ꯇꯥꯏ, ꯔꯤꯖꯜ ꯍꯥꯏꯕ ꯇꯥꯏ, ꯃꯗꯨꯒꯤ ꯅꯨꯡꯉꯥꯏꯕꯗꯨ ꯑꯣꯖꯥ ꯑꯁ, ꯑꯩꯉꯣꯟꯗ ꯑꯗꯨꯋꯥꯏꯗꯨ ꯌꯥꯝ ꯐꯪꯕ ꯑꯣꯏꯕꯤꯌꯨ ꯑꯣꯖꯥ꯫ ꯑꯝꯇꯪꯒ ꯍꯣꯏ꯫ ꯁ꯭ꯋꯥꯏꯁꯤꯅ ꯍꯣꯔꯦꯟ ꯑꯩꯈꯣꯏꯅ ꯃꯊꯪ ꯃꯊꯪ ꯄꯨꯈꯤꯕꯗ ꯅꯨꯡꯉꯥꯏꯅꯕꯅꯤꯀꯣ ꯑꯣꯖꯥ꯫ ꯍꯣꯏ, ꯍꯣꯏ꯫ ꯃꯄꯥꯟꯗꯒꯤ ꯂꯥꯞꯅ ꯄꯨꯁꯤꯜꯂꯛꯄ ꯉꯥ, ꯑꯗꯨꯁꯨ ꯕꯔꯞꯇ, ꯑꯗꯨꯒ ꯃꯔꯨꯑꯣꯏꯅ ꯁꯤꯗ ꯄꯨꯔꯛꯀꯗꯧꯔꯕꯅꯤꯀꯣ ꯑꯣꯖꯥꯀꯣ, ꯉꯥꯁꯦ ꯕꯔꯞꯅ ꯀꯣꯜꯂꯒ ꯍꯣꯏ, ꯍꯣꯏ꯫ ꯄꯨꯔꯛꯀꯗꯣꯏꯅꯦꯕ꯫ ꯑꯩꯈꯣꯏ ꯁ꯭ꯋꯥꯏ ꯉꯥꯁꯤ ꯐ꯭ꯔꯦꯁ ꯑꯣꯏꯕꯁꯨ ꯂꯣꯏ ꯆꯥꯅꯤꯡꯗꯣꯏꯅꯤ꯫ ꯍꯣꯏ, ꯍꯣꯏ꯫ ꯇꯧꯕꯇꯕꯨ ꯃꯄꯥꯟꯒꯤ ꯉꯥꯒ ꯂꯣꯀꯦꯜ ꯉꯥꯒ ꯌꯦꯡꯅꯕꯗ ꯆꯥꯛꯀꯧꯕꯒꯤ ꯅꯠꯇꯕ, ꯍꯣꯏ꯫ ꯑꯇꯩ ꯃꯇꯝꯗ ꯃꯄꯥꯟ ꯉꯥꯅ ꯍꯣꯡꯉꯤ, ꯂꯣꯀꯦꯜꯒꯤꯁꯤꯅ ꯌꯥꯝ ꯇꯥꯡꯉꯤ, ꯂꯩꯕ ꯉꯝꯗꯕꯒꯤ ꯐꯤꯕꯝ ꯂꯥꯛꯄꯁꯤ ꯑꯣꯖꯥ ꯌꯥꯕꯤꯅꯤꯡꯕ꯭ꯔꯥ? ꯇꯥꯡꯉꯤꯕ ꯍꯣꯡꯉꯤꯁꯤꯅ ꯀꯔꯤ ꯃꯔꯝꯗꯩꯅꯣ? ꯃꯁꯤ ꯀꯃꯥꯏꯅ ꯇꯧꯔꯒꯗꯤ ꯈꯔ ꯆꯞ ꯆꯥꯅ ꯃꯥꯟꯅꯍꯟꯕ ꯅꯠꯇ꯭ꯔꯁꯨ ꯑꯩꯈꯣꯏꯁꯨ ꯃꯄꯥꯟꯗꯒꯤ ꯄꯨꯁꯤꯜꯂꯛꯄ ꯉꯥꯗꯨꯒꯤ ꯃꯃꯜ ꯑꯗꯨꯋꯥꯏꯗ ꯇꯥꯟꯅꯔꯞ ꯇꯧꯕ ꯌꯥꯅ ꯂꯩꯒꯗꯒꯦ, ꯁꯣ ꯗꯦꯠ ꯂꯣꯏꯅꯃꯛ ꯂꯩꯖꯕ ꯌꯥꯅꯅꯕ? ꯑꯄꯥꯝ ꯄꯥꯝꯗꯗꯨꯗꯤ ꯂꯩꯕꯗꯨꯅ ꯆꯥꯒꯗꯧ ꯈꯟꯖꯔꯁꯅꯨ꯫ ꯍꯣꯏ꯫ ꯁ꯭ꯋꯥꯏꯁꯦ ꯀꯃꯥꯏꯅ ꯊꯝꯕꯤꯅꯤꯡꯉꯤ, ꯑꯣꯖꯥ? ꯁꯥꯔ, ꯃꯁꯤ ꯀꯩꯅꯣꯅꯦ, ꯑꯩꯈꯣꯏꯒꯤ ꯂꯩꯔꯤꯕ ꯑꯩꯈꯣꯏꯒꯤ ꯀꯩꯅꯣꯁꯦ, ꯉꯥꯒꯤ ꯀ꯭ꯋꯥꯟꯇꯤꯇꯤ, ꯀ꯭ꯋꯥꯂꯤꯇꯤ ꯍꯥꯏꯇꯥꯔꯦꯀꯣ, ꯃꯁꯤ ꯇꯁꯦꯡꯅ ꯃꯌꯥꯝꯅ ꯈꯪꯗꯕ ꯑꯃꯅꯦꯕꯀꯣ꯫ ꯍꯣꯏ꯫ ꯑꯩ ꯀꯩꯅꯣꯝꯇ ꯍꯥꯏꯖꯒꯦꯕ, ꯃꯄꯥꯟꯗꯒꯤ ꯄꯨꯁꯤꯜꯂꯛꯏꯕ ꯔꯧꯁꯤꯒ ꯑꯩꯈꯣꯏꯒꯤ ꯃꯅꯤꯄꯨꯔꯗ ꯑꯩꯈꯣꯏꯒꯤ ꯂꯣꯀꯦꯜꯗ ꯄꯨꯊꯣꯛꯏꯕ ꯔꯧꯁꯤꯒ ꯑꯅꯤꯁꯤꯒꯤ ꯃꯍꯥꯎꯁꯦ ꯁꯤꯃ ꯐꯖꯅ ꯈꯦꯠꯅꯔꯒꯅꯤ꯫ ꯌꯦꯁ꯫ ꯃꯍꯥꯎꯁꯤꯃ ꯐꯖꯅ ꯈꯦꯠꯅ, ꯑꯗꯒꯤ ꯃꯥꯒꯤ ꯄ꯭ꯔꯣꯇꯤꯟꯒꯤꯁꯨ ꯚꯦꯂꯨꯁꯦ, ꯄ꯭ꯔꯣꯇꯤꯟ ꯚꯦꯂꯨꯁꯦ ꯁꯤꯁꯨ ꯑꯗꯨꯝ ꯌꯦꯡꯒꯅꯤ꯫ ꯃꯔꯝꯗꯤ ꯐ꯭ꯔꯦꯁ ꯋꯥꯇꯔꯗꯒꯤ ꯐꯪꯕ ꯉꯥꯁꯤꯒ, ꯑꯗꯒꯤ ꯃꯦꯔꯤꯟꯒꯤ ꯋꯥꯇꯔ, ꯃꯣꯏꯒꯤ ꯁꯤ ꯋꯥꯇꯔꯗꯒꯤ ꯐꯪꯕ ꯉꯥꯁꯦ, ꯑꯁ꯭ꯋꯥꯏꯒꯤ ꯃꯄꯥꯟꯒꯤꯗꯤ ꯑꯌꯥꯝꯕꯅ ꯉꯁꯥꯏꯒꯤ ꯁꯦꯂꯥꯏꯟ ꯋꯥꯇꯔ ꯑꯣꯏꯅ ꯇꯧꯋꯦꯕꯀꯣ꯫ ꯍꯣꯏ꯫ ꯃꯈꯣꯏꯗꯤ ꯂꯥꯛꯄ ꯉꯥꯁꯤꯒ ꯑꯩꯈꯣꯏ ꯆꯥꯕ ꯃꯇꯝꯗ ꯃꯍꯥꯎꯁꯤꯃ ꯈꯦꯠꯅꯔꯦꯀꯣ꯫ ꯀꯝꯄꯜꯁꯔꯤ꯫ ꯑꯗꯒꯤ ꯑꯃꯅ ꯉꯥꯁꯦ ꯐ꯭ꯔꯦꯁꯅꯦꯕ ꯑꯩꯈꯣꯏꯅ ꯄꯤꯔꯤꯁꯦ꯫ ꯑꯩ ꯉꯁꯥꯏ ꯑꯌꯥꯝꯕꯗ ꯂꯥꯏꯚ ꯂꯣꯏ ꯄꯨꯊꯣꯛꯑꯦꯕ꯫ ꯉꯥꯁꯦ ꯑꯩꯈꯣꯏꯒꯤ ꯑꯣꯛꯁꯤꯖꯦꯟ ꯊꯥꯖꯤꯜꯂꯒ ꯄꯨꯔꯛꯀꯥꯟꯗ ꯂꯣꯏ ꯄꯤꯕꯤꯌꯦꯕꯀꯣ꯫ "ꯏꯕꯦꯝꯃ, ꯃꯁꯤ ꯅꯣꯏ ꯍꯌꯦꯡ ꯑꯃꯨꯛ ꯊꯝꯃꯨ, ꯅꯠꯇ꯭ꯔꯒ ꯂꯥꯛꯏꯕ ꯀꯁꯇꯃꯔꯁꯤꯡ ꯅꯈꯣꯏ ꯍꯌꯦꯡ ꯑꯣꯛꯁꯤꯖꯦꯟ ꯍꯥꯜꯂ ꯂꯣꯏ ꯄꯤꯒꯦ, ꯍꯌꯦꯡ ꯑꯃꯨꯛ ꯊꯝꯃꯨ, ꯍꯣꯔꯦꯟ ꯑꯍꯤꯡꯒꯤ ꯃꯣꯏ ꯐ꯭ꯔꯤ ꯊꯝꯃꯨ, ꯃꯣꯏꯗ ꯁꯨꯝ ꯊꯝꯃꯨ, ꯁꯤꯔꯒꯗꯤ ꯀꯩꯁꯨ ꯁꯤꯔꯔꯣꯏ", ꯑꯗꯨꯃꯥꯏꯅ ꯇꯧꯋꯤꯀꯣ꯫ ꯑꯗꯨꯅ ꯁꯤꯗ ꯑꯃ ꯂꯩꯔꯦ꯫ ꯑꯗꯒꯤ ꯑꯃꯅ ꯉꯁꯥꯏꯒꯤ ꯀꯩꯅꯣꯁꯦ, ꯃꯆꯤꯟꯖꯥꯛꯁꯦ, ꯍꯣꯏ꯫ ꯑꯩꯈꯣꯏꯒꯤ ꯃꯄꯥꯟꯗꯅ ꯃꯆꯤꯟꯖꯥꯛꯁꯤ ꯑꯦꯕꯥꯏꯂꯦꯕꯜ ꯑꯣꯏꯕ ꯌꯥꯝ ꯍꯣꯡꯕ, ꯃꯣꯏꯅ ꯑꯆꯧ ꯑꯆꯧꯕ ꯉꯁꯥꯏꯒꯤ ꯂꯝꯁꯤ ꯌꯥꯝꯅ ꯄꯥꯛ ꯆꯥꯎꯈꯤꯕꯅ, ꯑꯗꯩ ꯔꯣ ꯃꯦꯇꯔꯤꯌꯦꯜ ꯃꯌꯥꯝꯁꯤ ꯌꯥꯝꯅ ꯃꯔꯥꯡ ꯀꯥꯏꯅ ꯍꯣꯡꯅ ꯐꯪꯈꯤꯕ꯫ ꯑꯩꯈꯣꯏ ꯃꯅꯤꯄꯨꯔꯗꯅ ꯃꯁꯤꯒꯤ ꯔꯣ ꯃꯦꯇꯔꯤꯌꯦꯜ ꯃꯆꯤꯟꯖꯥꯛꯁꯤ ꯑꯩꯈꯣꯏ ꯃꯅꯤꯄꯨꯔꯗ ꯁꯤꯒꯤ ꯐꯤꯗ ꯃꯤꯜ ꯐꯦꯛꯇꯔꯤꯁꯤ ꯂꯩꯔꯒꯁꯨ ꯃꯦꯇꯔꯤꯌꯦꯜꯁꯤ ꯋꯥꯠꯄꯅꯤꯅ ꯄ꯭ꯔꯣꯄꯔꯂꯤ ꯐꯪꯁꯟ ꯇꯧꯕ ꯉꯝꯗꯕ꯫ ꯁꯤꯅ ꯁ꯭ꯋꯥꯏꯁꯤꯗ ꯑꯩꯈꯣꯏꯒꯤ ꯃꯆꯤꯟꯖꯥꯛ ꯇꯥꯡꯈꯠꯂꯛꯄꯅꯤꯅ ꯑꯩꯈꯣꯏ ꯈꯤꯇꯪ ꯍꯦꯟꯖꯕꯒꯤ ꯋꯥꯗꯅꯤ꯫ ꯍꯣꯏ꯫ ꯑꯗꯣ ꯃꯁꯤꯗ ꯑꯩꯈꯣꯏ ꯌꯥꯝ ꯍꯦꯟꯕꯗꯤ, ꯑꯗꯒꯤ ꯑꯃꯅ ꯑꯩꯈꯣꯏ ꯃꯅꯤꯄꯨꯔꯗꯒꯤ ꯉꯥꯁꯦ, ꯍꯣꯏ꯫ ꯁꯨꯃꯥꯏꯅ ꯑꯃ ꯇꯧꯋꯦꯕ꯫ ꯑꯩꯈꯣꯏ ꯍꯧꯈꯤꯕ ꯑꯩꯈꯣꯏꯒꯤ ꯍꯧꯖꯤꯛꯄꯨꯗꯤ ꯈꯤꯇꯪ ꯃꯅꯤꯄꯨꯔꯒꯤ ꯂꯣ ꯑꯦꯟ ꯑꯣꯔꯗꯔꯁꯦ ꯈꯤꯇꯪ ꯕꯦꯔꯥ ꯂꯩꯔꯦ꯫ ꯑꯩꯈꯣꯏꯒꯤ ꯗꯤꯃꯥꯄꯨꯔꯗ ꯃꯅꯤꯄꯨꯔꯗꯒꯤ ꯉꯥꯁꯦ ꯃꯣꯔꯅꯤꯡꯁꯤꯗ ꯌꯥꯝꯗ꯭ꯔꯕꯗ ꯗꯤꯃꯥꯄꯨꯔꯗ ꯑꯩꯈꯣꯏꯒꯤ ꯅꯨꯡꯇꯤꯒꯤ ꯅꯣꯡꯉꯥꯜꯂꯛꯄꯁꯤꯗ ꯉꯥ ꯒꯥꯔꯤ ꯃꯄꯣꯠ ꯑꯩꯈꯣꯏꯒꯤ DI ꯁꯣꯃꯣꯒꯨꯝꯕꯁꯤ ꯉꯥ ꯃꯅꯤꯄꯨꯔꯗꯒꯤ ꯄꯨꯈꯤꯕ? ꯃꯅꯤꯄꯨꯔꯗꯒꯤ ꯆꯠꯂꯒ ꯌꯥꯝ ꯐꯩ꯫ ꯑꯁꯥꯝꯗ, ꯑꯗꯒꯤ ꯑꯇꯩ ꯑꯇꯩ ꯃꯈꯣꯏꯅ ꯑꯃꯨꯛ ꯃꯅꯤꯄꯨꯔ ꯉꯥꯁꯤ ꯂꯥꯛꯄ ꯀꯥꯟꯗ ꯃꯣꯏꯅ ꯑꯃꯨꯛ ꯇꯥꯟꯅꯩꯌꯦꯕ꯫ ꯀꯔꯤꯒꯤꯅꯣ ꯍꯥꯏ ꯀꯥꯟꯗ ꯃꯣꯏ ꯑꯥꯗ ꯍꯣꯇꯦꯜꯒꯨꯝꯕ ꯀꯩꯒꯨꯝꯕ ꯐꯝꯕꯁꯦ, ꯍꯣꯏ꯫ ꯃꯈꯣꯏꯅ ꯑꯗꯨꯝ ꯍꯥꯏꯌꯦꯕ, "ꯑꯩꯈꯣꯏꯒꯤ ꯉꯥꯁꯦ ꯃꯅꯤꯄꯨꯔꯒꯤ ꯉꯥꯅꯤ" ꯑꯗꯨꯝ ꯍꯥꯏꯌꯦꯕ꯫ ꯃꯅꯤꯄꯨꯔꯒꯤ ꯉꯥꯅꯤ ꯍꯥꯏꯔꯒꯗꯤ ꯅꯝꯕꯔ ꯑꯣꯐ ꯀꯁꯇꯃꯔ ꯑꯩꯈꯣꯏꯒꯤ ꯂꯥꯛꯏꯕ ꯍꯣꯇꯦꯜꯁꯦ, ꯍꯣꯏ꯫ ꯆꯥꯅ ꯊꯛꯅꯕ ꯑꯥꯏꯇꯦꯝꯁꯦ ꯌꯥꯝ ꯄꯥꯝꯅ ꯆꯥꯕ ꯍꯥꯏꯇꯥꯔꯦ꯫ ꯌꯦꯁ꯫ ꯃꯍꯥꯎꯁꯤꯅꯅꯤꯀꯣ ꯁꯥꯔ꯫ ꯑꯗꯨꯅ ꯑꯩꯈꯣꯏꯒꯤ ꯉꯥ ꯑꯇꯥꯡꯕ ꯑꯥꯗ ꯑꯗꯨꯝ ꯂꯩꯌꯦꯕ꯫ ꯑꯣꯀꯦ꯫ ꯁꯤꯒꯤ ꯚꯦꯂꯨꯁꯤꯅꯤꯀꯣ ꯑꯩꯅ ꯂꯥꯛꯆꯔꯤꯁꯦ꯫ ꯁ꯭ꯋꯥꯏꯁꯤꯅꯤ ꯀ꯭ꯋꯥꯂꯤꯇꯤ ꯍꯥꯏ ꯀꯥꯟꯗ ꯃꯔꯨꯑꯣꯏꯅ ꯀ꯭ꯋꯥꯂꯤꯇꯤ ꯍꯛꯆꯥꯡ ꯍꯥꯏꯁꯦ, ꯁꯣꯛꯇꯕ, ꯆꯥꯕꯗ ꯍꯥꯎꯕ, ꯍꯣꯏ, ꯍꯥꯎꯕ꯫ ꯃꯃꯜ ꯇꯥꯡꯕ, ꯑꯗꯨꯒ ꯈꯔ ꯋꯥꯡꯉꯤ ꯋꯥꯡꯗꯦ, ꯑꯗꯨꯕꯨꯗꯤ ꯀꯔꯝꯕ ꯂꯩꯁꯤꯒꯦ ꯑꯗꯨꯗꯤ ꯂꯦꯞꯄ ꯑꯃꯗꯤ ꯆꯪꯉꯤ ꯏꯁꯥꯒꯤ꯫ ꯑꯗꯨꯋꯥꯏꯗꯨꯗ ꯁꯤꯃ ꯂꯩꯗ ꯌꯥꯗꯦ, ꯁꯤꯃ ꯂꯩꯒꯗꯕꯅꯤ ꯍꯥꯏꯔꯨꯁꯨ ꯌꯥꯗꯦ꯫ ꯇꯧꯕꯇꯕꯨ ꯈꯦꯠꯅꯕ ꯍꯥꯏꯔꯀꯥꯟꯗ ꯑꯗꯨꯋꯥꯏꯗꯨꯝꯗꯤ ꯈꯦꯠꯅꯔꯅꯤ, ꯃꯍꯥꯎ ꯈꯦꯠꯅꯔꯅꯤ, ꯍꯛꯆꯥꯡꯗ ꯀꯥꯟꯅꯕ ꯈꯦꯠꯅꯔꯅꯤ꯫ ꯃꯊꯪ ꯔꯥꯎꯟꯗꯗꯤ ꯑꯩꯈꯣꯏ ꯑꯣꯖꯥ ꯇꯤꯀꯦꯟꯅ ꯁꯥꯔ ꯁꯥꯔ ꯀꯧꯕꯗꯣ ꯑꯃꯨꯛ ꯂꯦꯞꯊꯣꯛꯄꯤꯕ ꯇꯥꯏ, ꯃꯔꯝꯗꯤ ꯑꯩꯅ ꯏꯌꯥꯝꯕꯗꯧꯅ ꯑꯃꯨꯛ ꯇ꯭ꯔꯤꯠ ꯇꯧꯕꯅꯤꯅ꯫ Okay, okay. ꯑꯩꯒꯤ ꯇꯥꯃꯣꯒꯨꯝꯅ ꯑꯩꯉꯣꯟꯗ ꯑꯃꯨꯛ ꯁꯥꯔ ꯀꯧꯁꯟꯕꯗꯣ ꯀꯗꯥꯏꯗꯅꯣꯃ ꯑꯩꯁꯤ ꯍꯪꯒꯦ ꯈꯟꯕꯒ ꯂꯣꯏ ꯀꯥꯎꯕ ꯑꯃ ꯇꯧꯔꯦ, ꯁꯝ ꯁꯝꯅ ꯍꯥꯏꯔꯀꯥꯟꯗ꯫ Thank you, thank you. ꯃꯔꯨꯞ ꯔꯤꯡꯀꯨꯗ ꯂꯥꯛꯆꯔꯕꯗ, ꯃꯔꯨꯞ ꯔꯤꯡꯀꯨ, ꯃꯔꯨ ꯑꯣꯏꯅ ꯑꯩ ꯂꯥꯛꯆꯅꯤꯡꯉꯤꯁꯦ ꯉꯥꯒꯤ ꯃꯍꯥꯎꯒꯤ ꯑꯃ ꯂꯩꯔꯦ, ꯀ꯭ꯋꯥꯟꯇꯤꯇꯤꯒꯤ, ꯀ꯭ꯋꯥꯂꯤꯇꯤꯒꯤ ꯍꯥꯏꯕ ꯑꯃ ꯂꯩꯔꯦ, ꯑꯗꯨꯒ ꯃꯔꯨ ꯑꯣꯏꯅ ꯍꯣꯏ ꯃꯄꯥꯟꯗꯒꯤ ꯄꯨꯁꯤꯜꯂꯛꯄ ꯈꯔꯈꯩꯗꯤ ꯄꯨꯁꯤꯜꯂꯛꯇ ꯌꯥꯔꯣꯏꯗꯣꯔꯤ, ꯃꯔꯝꯗꯤ ꯂꯣꯀꯦꯜꯒꯤ ꯑꯁꯦ ꯀꯟꯅꯗꯤ ꯂꯝꯖꯦꯟ ꯇꯥꯟꯅꯔꯝꯒꯅꯦꯅ ꯈꯜꯂꯤ꯫ ꯑꯩꯈꯣꯏꯁꯤ ꯃꯄꯥꯟꯗꯒꯤ ꯄꯨꯁꯤꯜꯂꯛꯇ꯭ꯔꯁꯨ ꯑꯩꯈꯣꯏꯅ ꯊꯣꯛꯄ ꯄꯣꯠꯊꯣꯛ ꯍꯥꯏꯕ ꯑꯃꯒꯤ ꯋꯥꯈꯜꯂꯣꯟꯗꯨ ꯂꯩꯗꯤ ꯂꯩꯔꯝꯗꯧ ꯃꯥꯜꯂꯤ꯫ ꯉꯁꯤꯒꯤ ꯃꯦꯂꯥ ꯄꯨꯊꯣꯛꯄꯤꯔꯤꯕ ꯃꯃꯜꯒꯤ ꯀꯔꯤꯒꯤ ꯁ꯭ꯋꯥꯏꯗ ꯑꯩꯈꯣꯏ ꯊꯥꯏꯅ ꯑꯍꯟ ꯑꯕꯣꯛꯅꯒ ꯉꯥ ꯂꯩꯀꯥꯟꯗ ꯉꯥꯗꯤ ꯂꯩꯗꯤ ꯂꯩꯖꯔꯛꯑꯕ ꯃꯥꯅ, ꯑꯗꯨ ꯌꯨꯝ ꯌꯧꯔꯀꯥꯟꯗ ꯀꯤꯂꯣꯁꯤ ꯑꯣꯟꯕꯗ ꯍꯦꯛꯇ ꯐꯥꯗꯕ, ꯑꯗꯨꯋꯥꯏꯒꯤ ꯉꯥ, ꯑꯗꯨꯋꯥꯏꯒꯤ ꯐꯥꯗꯕꯗꯨꯃ ꯂꯩꯔꯔꯣꯏ ꯉꯁꯤ ꯆꯥꯛꯀꯧꯕꯒꯤ꯫ ꯑꯣꯚꯔꯑꯣꯜ ꯁ꯭ꯋꯥꯏꯁꯤ ꯑꯝꯇꯪ ꯍꯥꯟꯅ ꯈꯤꯇꯪ ꯑꯣꯄꯅꯤꯡ ꯔꯤꯃꯥꯔꯛꯁ ꯑꯣꯏꯅ ꯀꯃꯥꯏꯅ ꯊꯝꯕꯤꯅꯤꯡꯉꯤ ꯃꯔꯨꯞ ꯔꯤꯡꯀꯨ? ꯑꯁ, ꯌꯥꯝꯅ ꯀꯩꯅꯣ ꯇꯧꯕ, ꯑꯩꯈꯣꯏꯒꯤ ꯃꯅꯤꯄꯨꯔꯒꯤ ꯑꯣꯏꯅ ꯍꯟꯗꯛꯀꯤ ꯆꯍꯤꯁꯤ ꯍꯥꯏꯕ ꯇꯥꯔꯦ, ꯃꯃꯥꯡꯗꯗꯤ ꯑꯩꯈꯣꯏ ꯃꯁꯤꯒꯤ ꯃꯦꯂꯥꯁꯦ ꯄꯥꯡꯊꯣꯛꯈꯤꯗ꯭ꯔꯕꯅꯤ꯫ ꯍꯟꯗꯛꯅ ꯑꯃꯨꯛ ꯐꯤꯁꯔꯤ ꯗꯤꯄꯥꯔꯠꯃꯦꯟꯅ ꯃꯁꯤꯒꯤ ꯃꯦꯂꯥꯁꯦ ꯄꯥꯡꯊꯣꯛꯄꯤꯗꯅ ꯑꯩꯈꯣꯏꯒꯤ ꯂꯨ ꯇꯣꯡꯅ ꯆꯪꯈ꯭ꯔꯕ, ꯀꯥꯎꯕ ꯉꯝꯃꯔꯣꯏꯗꯕ ꯑꯗꯨꯒꯨꯝꯕ ꯀꯩꯅꯣꯒꯤ ꯑꯩꯈꯣꯏ ꯆꯠꯅꯕꯤ ꯑꯃ, ꯐꯦꯁꯇꯤꯚꯦꯜ ꯑꯃ ꯄꯥꯡꯊꯣꯛꯅꯕ ꯍꯣꯠꯅꯕꯁꯤꯗ ꯃꯥꯏ ꯄꯥꯛꯅꯕ ꯍꯣꯠꯅꯕꯤꯔꯛꯄꯁꯤ, ꯃꯁꯤ ꯊꯥꯒꯠꯅꯤꯡꯉꯥꯏꯅꯤ꯫ ꯃꯅꯤꯄꯨꯔ ꯃꯤꯌꯥꯝ ꯄꯨꯝꯅꯃꯛꯅꯁꯨ ꯑꯗꯨꯝ ꯊꯥꯒꯠꯄꯤꯔꯝꯒꯅꯤ ꯍꯥꯏꯅ ꯈꯜꯂꯤ꯫ ꯍꯣꯏ꯫ ꯑꯗꯨꯒ ꯉꯁꯥꯏꯒꯤ ꯍꯪꯕꯤꯔꯤꯕ ꯋꯥꯐꯝꯗꯨꯗ ꯂꯥꯛꯑꯒ, ꯃꯄꯥꯟꯗꯒꯤ ꯂꯥꯛꯄ ꯉꯥ, ꯑꯩꯈꯣꯏꯒꯤ ꯁꯤꯗꯒꯤ ꯄꯨꯊꯣꯛꯄ ꯉꯥ ꯑꯅꯤꯁꯤꯒꯤ ꯀꯝꯄꯦꯌꯔ ꯇꯧꯅꯕꯁꯦ, ꯑꯩꯈꯣꯏ ꯑꯉꯥꯡ ꯑꯣꯏꯔꯤꯉꯩꯗ ꯇꯥꯕꯗ ꯑꯩꯈꯣꯏꯒꯤ ꯉꯥ ꯀꯔꯕꯥꯔ ꯇꯧꯕꯁꯤꯡꯁꯦ, "ꯑꯁ, ꯃꯣꯏꯗꯤ ꯄꯩꯁꯥ ꯌꯥꯝ ꯄꯥꯏ ꯄꯥꯏ" ꯍꯥꯏ꯫ ꯉꯥ ꯀꯔꯕꯥꯔ ꯇꯧꯕ ꯍꯥꯏꯕꯗꯤ ꯄꯥꯠ ꯂꯣꯏꯔꯒ ꯉꯥ ꯌꯣꯛꯄ ꯀꯥꯡꯕꯨꯗꯨ ꯅꯠꯇꯦ꯫ ꯕꯖꯥꯔ ꯃꯅꯨꯡꯗ ꯃꯄꯥꯟꯗꯒꯤ ꯉꯥ ꯃꯌꯥꯝ ꯄꯨꯁꯤꯜꯂꯒ ꯀꯔꯕꯥꯔ ꯇꯧꯕꯁꯤꯡꯁꯦ ꯄꯩꯁꯥ ꯌꯥꯝ ꯄꯥꯏ ꯄꯥꯏ ꯍꯥꯏꯌꯦꯕ꯫ ꯑꯗꯨꯒ ꯑꯩꯈꯣꯏꯅ ꯆꯍꯤ 2, 3, 4, 5ꯒꯤ ꯃꯃꯥꯡ ꯍꯥꯏꯕ ꯇꯥꯏ, ꯃꯗꯨꯋꯥꯏꯗ ꯑꯩꯈꯣꯏꯅ ꯀꯩꯅꯣ ꯔꯤꯄꯣꯔꯇꯔ ꯑꯣꯏꯅ ISTVꯗ ꯀꯩꯗ ꯂꯩꯖꯔꯤꯉꯩꯗ ꯍꯥꯏ ꯇꯥꯏ, ꯑꯇꯣꯞꯄ ꯆꯦꯅꯦꯜꯁꯤꯒ ꯊꯣꯛꯇ꯭ꯔꯤꯉꯩ ꯍꯥꯏꯇꯥꯔꯦꯅꯦꯀꯣ꯫ ꯑꯗꯨꯗꯩ 5, 10ꯒꯤ ꯃꯃꯥꯡ ꯍꯥꯏꯕ ꯇꯥꯏ꯫ ꯑꯗꯨꯗꯩꯗꯨꯗ ꯑꯃ ꯂꯩꯈꯤ, ꯑꯩꯈꯣꯏꯒꯤ ꯃꯄꯥꯟꯗꯒꯤ ꯄꯨꯔꯛꯏꯕ ꯉꯥꯁꯤꯡꯁꯦ ꯁꯤꯗꯩꯁꯤꯗ ꯀꯔꯤꯒꯨꯝꯕ ꯀꯦꯃꯤꯀꯦꯜ ꯈꯔ ꯍꯥꯞꯄꯒ, ꯐꯣꯔꯃꯦꯂꯤꯟꯒꯨꯝꯕ ꯀꯦꯃꯤꯀꯦꯜ ꯍꯥꯞꯄꯒ ꯃꯁꯤ ꯄꯠꯊꯗꯅꯕ ꯄꯨꯔꯛꯑꯦꯁꯦ, ꯃꯁꯤꯒꯤ ꯀꯝꯄ꯭ꯂꯦꯟ ꯂꯥꯛꯇꯅ ꯐꯨꯗ ꯁꯦꯐꯇꯤ ꯗꯤꯄꯥꯔꯠꯃꯦꯟꯗꯒꯤꯀꯣ, ꯃꯈꯣꯏꯒꯤ ꯃꯤ ꯃꯌꯥꯝꯒ, ꯑꯩꯈꯣꯏ ꯄꯥꯎꯃꯤ ꯃꯌꯥꯝꯒ ꯆꯠꯇꯅ ꯌꯦꯡꯗꯅ ꯇꯧꯈꯤꯑꯕ꯫ ꯑꯗꯨꯅ ꯃꯄꯥꯟꯗꯒꯤ ꯄꯨꯔꯛꯄꯁꯤꯡꯁꯤ ꯑꯩꯈꯣꯏꯅ ꯃꯁꯤ ꯐꯩ ꯅꯠꯇ꯭ꯔꯒ ꯐꯖꯅ ꯌꯦꯡꯁꯤꯟꯅꯕ ꯆꯪꯕ ꯄꯣꯠ ꯑꯃ ꯋꯥꯠꯄꯗꯒꯤ ꯃꯇꯝ ꯑꯃꯗ ꯃꯄꯥꯟꯗꯒꯤ ꯄꯨꯔꯛꯏꯕ ꯉꯥꯁꯤꯡꯁꯤꯒꯤ ꯃꯣꯏꯒꯤ ꯂꯂꯣꯟꯕꯁꯤꯡꯁꯤꯅ ꯌꯥꯝ ꯆꯥꯎꯅ ꯄꯩꯁꯥ ꯐꯪꯕꯒꯤ, ꯀꯔꯤꯒꯤꯅꯣ ꯍꯥꯏꯕꯗ ꯍꯤꯗꯥꯛ ꯅꯨꯡꯗꯥꯛ ꯍꯥꯞꯄꯒ ꯄꯨꯔꯛꯑꯗꯤ ꯉꯥꯗꯣ ꯀꯝꯄꯜꯁꯔꯤ ꯁꯦꯟꯗꯣꯡ ꯌꯥꯝ ꯂꯩꯔꯗꯧꯕ ꯉꯥꯅꯤ ꯍꯥꯏꯖꯔꯤꯕ꯫ ꯑꯗꯨꯃꯥꯏꯅ ꯇꯧꯗꯅ ꯑꯩꯈꯣꯏꯒꯤ ꯁꯤꯒꯤ ꯀꯜꯆꯔ ꯑꯃ ꯌꯥꯝ ꯆꯥꯎꯅ ꯂꯩꯈꯤꯕꯗꯒꯤ ꯑꯗꯨꯒꯤ ꯄꯦꯔꯠ ꯑꯃ ꯂꯩꯈꯤ꯫ ꯃꯗꯨꯒꯤ ꯄꯦꯔꯠꯇꯨ ꯇꯞꯅ ꯇꯞꯅ ꯊꯨꯒꯥꯏꯔꯒ ꯑꯩꯈꯣꯏꯒꯤ ꯁ꯭ꯋꯥꯏꯗ ꯂꯩꯔꯤꯕ ꯑꯩꯈꯣꯏꯒꯤ ꯉꯥꯃꯤꯁꯤꯡ ꯍꯥꯏꯕ ꯇꯥꯔꯦ, ꯉꯥ ꯐꯥꯕꯁꯤꯡꯁꯤ ꯃꯔꯨ ꯑꯣꯏꯅ ꯄꯥꯠꯀ ꯇꯧꯔꯒ ꯉꯥ ꯌꯣꯛꯄꯁꯤ ꯌꯥꯝ ꯆꯥꯎ ꯆꯥꯎꯅ ꯇꯧꯕꯁꯤ ꯑꯩꯈꯣꯏꯒꯤ ꯑꯣꯖꯥ ꯍꯣꯏꯕꯨꯗꯤ ꯇꯧꯕꯤꯔꯝꯒꯅꯤ꯫ ꯑꯩꯈꯣꯏꯅ ꯊꯦꯡꯅꯖꯔꯛꯄꯗ ꯌꯥꯝ ꯆꯥꯎ ꯆꯥꯎꯅ ꯇꯧꯕꯁꯦ ꯃꯁꯤꯡ 150 ꯁ꯭ꯇꯣꯜꯒ ꯍꯥꯡꯉꯦ ꯍꯥꯏꯔꯗꯤ ꯃꯤꯁꯦ ꯌꯥꯝ ꯌꯥꯝꯃꯛꯄꯒꯤ ꯄꯣꯠꯅꯦ ꯍꯥꯏꯕ꯫ ꯃꯁꯤ ꯀꯩꯁꯨ ꯑꯩꯈꯣꯏ ꯃꯇꯝꯗꯨꯗ ꯑꯩꯈꯣꯏ ꯇꯥꯖꯔꯝꯗꯦ꯫ ꯃꯇꯝ ꯑꯃꯗ ꯑꯩꯈꯣꯏꯅ ꯇꯥꯖꯔꯝꯕꯁꯤ, ꯇꯥꯖꯔꯛꯄꯁꯤ ꯑꯩꯈꯣꯏꯅ ꯃꯇꯝ ꯑꯃꯗ ꯊꯥꯡꯒꯗ ꯆꯠꯂꯨꯏꯌꯦ꯫ ꯑꯩꯈꯣꯏꯅ ꯊꯥꯡꯒꯗ ꯆꯠꯄ ꯃꯇꯝꯁꯤꯗ ꯀꯩꯅꯣꯅꯦ, ꯑꯩꯈꯣꯏꯒꯤ ꯇꯨꯔꯅꯦ, ꯑꯩꯈꯣꯏꯒꯤ ꯚꯤꯂꯦꯖ ꯇꯨꯔ ꯍꯥꯏꯕ ꯇꯥꯔꯦ꯫ ꯑꯗꯩꯗ ꯊꯥꯡꯒꯗ ꯂꯩꯕ ꯃꯤꯁꯤꯡꯁꯦ, ꯅꯍꯥꯁꯤꯡꯁꯦ ꯄꯩꯁꯥ ꯂꯣꯏ ꯄꯥꯏ, ꯃꯁꯥꯒꯤ ꯑꯣꯏꯅ꯫ ꯀꯩꯒꯤ ꯄꯥꯏꯔꯤꯅꯣ ꯍꯥꯏꯅ ꯑꯩꯈꯣꯏꯅ ꯃꯗꯨꯒꯤ ꯄꯣꯠꯇꯣ ꯍꯪꯕ ꯃꯇꯝꯗ ꯀꯩꯅꯣ, ꯃꯣꯏꯗꯤ ꯉꯥꯁꯦ ꯌꯥꯝ ꯐꯖꯅ ꯂꯣꯛꯇꯥꯛꯇꯒꯤ ꯐꯥꯔꯒ ꯂꯂꯣꯟꯕꯒꯤ ꯁꯤ ꯀꯔꯕꯥꯔꯁꯦ ꯐꯖꯅ ꯇꯧꯔꯝꯃꯦꯕ꯫ ꯑꯗꯨꯅ ꯉꯥꯒꯤ ꯀꯔꯕꯥꯔ ꯇꯧꯕꯁꯦ ꯑꯩꯈꯣꯏꯗ ꯁꯦꯟ ꯊꯨꯝꯒꯤ ꯏꯀꯣꯅꯣꯃꯤꯒꯤ ꯀꯩꯅꯣꯁꯤꯗ ꯌꯥꯝ ꯆꯥꯎꯈꯠꯍꯜꯂꯤꯁꯤꯃ ꯑꯗꯨꯒꯤ ꯑꯦꯔꯤꯌꯥꯗꯨꯗ ꯑꯩꯈꯣꯏ ꯐꯤꯜ ꯑꯃ ꯇꯧꯈꯤꯑꯕ꯫ ꯐꯤꯜꯂꯤꯡ ꯑꯃ ꯇꯧꯔꯒ ꯂꯥꯛꯄꯁꯤꯗꯒꯤꯗꯤ ꯀꯃꯥꯏꯅ ꯇꯧꯒꯦꯗ ꯃꯊꯪ ꯃꯊꯪ ꯉꯥꯌꯣꯛ ꯀꯩꯅꯣꯁꯤꯡꯁꯤ, ꯉꯥ ꯐꯥꯝꯁꯤꯡ ꯇꯧꯅꯕ ꯃꯌꯥꯝ ꯑꯃ ꯌꯥꯎꯔꯦ꯫ ꯃꯔꯨꯑꯣꯏꯅ ꯉꯥ ꯐꯥꯝ ꯇꯧꯕꯁꯤꯗ ꯑꯦꯛꯁꯄꯥꯔꯠ ꯅꯠꯇꯕꯅꯤꯅ, ꯍꯥꯏꯗꯤ ꯑꯩꯈꯣꯏꯒꯤ ꯐꯥꯔꯃꯔꯁꯤꯡꯁꯤꯕꯨ ꯍꯥꯏꯔꯤꯕ ꯇ꯭ꯔꯦꯗꯤꯁꯅꯦꯜ ꯑꯣꯏꯕ ꯋꯦꯗꯨꯗ ꯁꯨꯝ ꯇꯧ ꯂꯩꯕꯅꯤꯅ, ꯃꯈꯣꯏꯒꯤ ꯄꯣꯠꯊꯣꯛ ꯌꯥꯝꯃꯛꯇꯕ, ꯑꯗꯨꯒ ꯃꯗꯨꯅ ꯉꯥ ꯐꯥꯝ ꯇꯧꯕꯗꯨꯗ ꯆꯪꯕ ꯃꯇꯝ, ꯑꯗꯨꯗ ꯑꯗꯨꯒꯤ ꯄ꯭ꯔꯗꯛꯇꯨꯒꯤ ꯃꯣꯏꯗ ꯔꯤꯇꯔꯟ ꯂꯥꯛꯀꯗꯕ ꯄꯣꯠꯇꯨꯒꯤ ꯃꯗꯨꯋꯥꯏꯒꯤ ꯃꯦꯅꯦꯖꯃꯦꯟꯁꯦ ꯑꯗꯨꯝ ꯍꯣꯔꯒ ꯂꯥꯛꯑꯦꯕ ꯃꯇꯝ ꯈꯔꯗꯤꯀꯣ꯫ ꯍꯣꯔ ꯂꯥꯛꯄꯁꯦ ꯌꯥꯝ ꯅꯨꯡꯉꯥꯏꯕ ꯑꯃꯅ ꯑꯩꯈꯣꯏꯒꯤ ꯐꯤꯁꯔꯤ ꯗꯤꯄꯥꯔꯠꯃꯦꯟꯁꯦ ꯃꯁꯤ ꯌꯥꯝ ꯑꯦꯛꯇꯤꯚ ꯑꯣꯏꯕ ꯍꯧꯒꯠꯂꯛꯑꯦꯕ꯫ ꯆꯍꯤ ꯉꯁꯤꯗꯒꯤꯅ ꯆꯍꯤ 10ꯃꯨꯛꯀꯤ ꯃꯃꯥꯡꯁꯤꯗꯒꯤ ꯍꯦꯟꯅ ꯍꯥꯏꯖꯤꯜꯂꯛ, ꯍꯧꯖꯤꯛꯅ ꯍꯦꯟꯅ ꯍꯦꯟꯒꯠꯂꯛꯑꯦ ꯍꯥꯏꯇꯥꯔꯦꯅꯦꯀꯣ꯫ ꯃꯣꯏꯅ ꯃꯥꯔꯀꯦꯠ ꯕ꯭ꯔꯤꯖ ꯇꯧꯔꯦ, ꯍꯥꯏꯗꯤ ꯀꯩꯅꯣꯁꯦ ꯑꯩꯈꯣꯏꯒꯤ ꯀꯟꯖꯨꯃꯔꯒ ꯑꯗꯒꯤ ꯐꯥꯔꯃꯔꯁꯀ ꯑꯗꯒꯤ ꯄ꯭ꯂꯁ ꯃꯥꯔꯀꯦꯠ ꯀꯩꯅꯣ ꯇꯧꯔꯤꯁꯤꯡꯁꯤꯒ ꯃꯣꯏꯁꯦ ꯕ꯭ꯔꯤꯖ ꯇꯧꯔꯛꯏꯅꯦꯕ, ꯀꯅꯦꯛꯇꯤꯡ ꯇꯧꯔꯛꯏꯅꯦꯕ꯫ ꯀꯅꯦꯛꯇꯤꯡ ꯇꯧꯕꯁꯦ ꯀꯃꯥꯏꯅ ꯇꯧꯒꯦꯗ, ꯀꯩꯅꯣꯒ ꯁꯦꯝꯍꯟꯗꯅ ꯃꯣꯏꯗ ꯁ꯭ꯄꯣꯟꯁ ꯃꯌꯥꯝ ꯑꯃꯒ ꯄꯤꯕꯤꯗꯅ, ꯑꯩꯈꯣꯏꯒꯤ ꯇ꯭ꯔꯁꯀ ꯂꯩꯕ ꯀꯥꯡꯕꯨꯅ ꯇꯧꯕꯗꯗꯤ ꯁ꯭ꯄꯣꯟꯁꯀꯁꯨ ꯑꯗꯨꯝ ꯄꯤꯕ ꯃꯥꯜꯂꯦ꯫ ꯑꯗꯨꯝꯕ ꯃꯌꯥꯝ ꯄꯤꯗꯅ ꯃꯊꯪ ꯃꯊꯪ ꯉꯥꯁꯤ ꯌꯣꯟꯗꯅ, ꯑꯗꯒꯤ ꯁꯔꯦꯡ ꯕ꯭ꯔꯤꯗꯤꯡꯒ ꯇꯧꯕꯗ ꯑꯆꯧꯕ ꯀꯩꯅꯣ ꯑꯃꯒ ꯁꯞꯄꯣꯔꯠꯀ ꯇꯧꯁꯤꯟꯗꯅ, ꯃꯣꯔꯦꯜ ꯕꯨꯁꯀ ꯇꯧꯗꯅ, ꯉꯥ ꯌꯣꯛꯄꯁꯤꯡꯁꯤꯒꯤ ꯇꯧꯔꯛꯏꯕ ꯊꯕꯛ ꯃꯌꯥꯝꯁꯦ, ꯁꯤꯒꯤꯁꯤꯗꯤ ꯌꯥꯝ ꯁꯥꯊꯤꯅ ꯑꯩꯈꯣꯏꯅ ꯊꯥꯒꯠꯅꯤꯡꯉꯥꯏꯅꯤ꯫ ꯑꯗꯨꯒ ꯁꯤꯗꯩꯁꯤꯗ ꯑꯩꯈꯣꯏꯅ ꯃꯄꯥꯟꯗꯒꯤ ꯂꯥꯛꯄ ꯉꯥꯒꯤ ꯄꯣꯠꯁꯤꯗ ꯑꯩꯈꯣꯏꯅ ꯗꯤꯄꯦꯟ ꯁꯨꯝ ꯇꯧꯔꯝꯕꯁꯤ, ꯃꯁꯤ ꯍꯦꯟꯅ ꯑꯩꯈꯣꯏꯅ ꯑꯩꯈꯣꯏꯒꯤ ꯁ꯭ꯋꯥꯏꯗꯒꯤ ꯀꯩꯅꯣꯁꯤꯗ, ꯑꯩꯈꯣꯏ ꯁ꯭ꯋꯥꯏꯒꯤ ꯉꯥ ꯌꯣꯟꯕꯁꯤꯡꯁꯤꯒꯤ ꯀꯔꯤ, ꯃꯣꯔꯦꯜ ꯍꯥꯠꯄꯒꯤ ꯋꯥꯐꯝꯁꯨ ꯅꯠꯇꯦꯕ, ꯍꯣꯡꯕꯗꯨꯒꯤꯅꯦꯕ꯫ ꯍꯣꯡꯉꯤꯁꯤꯗ ꯐꯨꯗ ꯁꯦꯐꯇꯤ ꯗꯤꯄꯥꯔꯠꯃꯦꯟꯁꯤꯁꯨ ꯍꯧꯖꯤꯛ ꯍꯦꯜꯊ ꯗꯤꯄꯥꯔꯠꯃꯦꯟꯒꯤ ꯃꯈꯥꯗ ꯂꯩꯕꯤꯔꯤꯁꯦ, ꯃꯁꯤ ꯌꯥꯝ ꯑꯦꯛꯇꯤꯚ ꯑꯣꯏꯕ ꯑꯃ ꯆꯪꯉꯦꯕ꯫ ꯃꯈꯣꯏꯅ ꯆꯌꯣꯜ ꯈꯨꯗꯤꯡꯒꯤ ꯅꯠꯇ꯭ꯔꯒꯅ ꯏꯚꯟ ꯊꯥ ꯑꯃꯗ ꯑꯃꯨꯔꯛ ꯑꯅꯤꯔꯛ ꯐꯥꯎꯗ ꯃꯥꯔꯀꯦꯠꯇ ꯂꯩꯔꯤꯕ ꯉꯥꯁꯤꯡꯁꯤ ꯑꯩꯈꯣꯏꯒꯤ ꯀꯩꯅꯣ ꯇꯧꯗꯅ ꯁꯤꯒꯤ ꯀꯟꯗꯤꯁꯟꯅꯤ, ꯃꯁꯤ ꯀꯌꯥꯝ ꯍꯦꯜꯊꯇ ꯀꯌꯥꯝ ꯁꯦꯐꯇꯤ ꯑꯣꯏ, ꯃꯅꯤꯄꯨꯔꯗ ꯑꯩꯈꯣꯏ ꯀꯌꯥꯝ ꯑꯣꯏꯔꯤ ꯁꯦꯐꯇꯤ ꯍꯥꯏꯕꯁꯤꯁꯨ ꯃꯈꯣꯏꯅ ꯌꯦꯡꯕꯤꯕ ꯑꯃ ꯆꯪꯉꯤ꯫ ꯑꯗꯨꯗꯒꯤ ꯐꯤꯁꯔꯤ ꯗꯤꯄꯥꯔꯠꯃꯦꯟꯅꯁꯨ ꯑꯩꯈꯣꯏꯒꯤ ꯍꯧꯖꯤꯛ ꯂꯩꯔꯤꯕ ꯉꯥ ꯌꯣꯛꯄꯁꯤꯗ ꯁꯥꯏꯟꯇꯤꯐꯤꯛ ꯑꯣꯏꯕ ꯉꯥ ꯃꯈꯜ ꯃꯌꯥꯝ ꯑꯃ ꯁꯥꯏꯟꯇꯤꯐꯤꯛ ꯋꯦ, ꯌꯥ꯫ ꯑꯣꯏꯔꯤꯔꯥ ꯍꯥꯏꯕꯁꯤꯒꯤ ꯁꯥꯒꯠꯄꯤꯕ ꯑꯃ ꯌꯥꯝ ꯆꯪꯗꯅ ꯃꯊꯪ ꯃꯊꯪ ꯍꯧꯖꯤꯛ ꯇꯧꯈꯠꯂꯛꯏꯕꯀꯣ꯫ ꯍꯧꯖꯤꯛꯁꯤ ꯑꯩꯈꯣꯏꯅ ꯊꯤꯗꯣꯛꯄ ꯆꯪꯉꯤꯁꯤ, ꯃꯅꯤꯄꯨꯔꯁꯤ ꯉꯥ ꯆꯥꯕ ꯂꯝꯅꯤ ꯀꯣ, ꯏꯚꯟ ꯉꯥ ꯌꯥꯎꯗꯕ ꯅꯨꯃꯤꯠ ꯑꯃꯠꯇ ꯆꯥꯛ ꯆꯥꯕ ꯌꯥꯎꯔꯝꯗꯧ ꯃꯥꯟꯗꯦ꯫ ꯏꯟ ꯀꯦꯁ ꯃꯥꯅ "ꯑꯩ ꯉꯥ ꯆꯥꯖꯔꯣꯏ" ꯍꯥꯏꯅ ꯍꯥꯏꯗ꯭ꯔꯒꯗꯤ, ꯃꯔꯝꯗꯤ ꯉꯥꯔꯤ ꯐꯥꯎꯗꯤ ꯆꯥꯏꯗꯅꯀꯣ, ꯉꯥꯔꯤꯁꯨ ꯉꯥꯅꯦꯕ, ꯉꯥꯔꯤ ꯊꯥꯛꯇ꯭ꯔꯗꯤ ꯀꯥꯡꯁꯣꯏ ꯊꯣꯡꯗꯦꯕ ꯑꯩꯈꯣꯏ꯫ ꯑꯗꯨꯅ ꯉꯥꯁꯦ ꯃꯈꯜ ꯈꯨꯗꯤꯡꯃꯛꯀꯤ ꯑꯩꯈꯣꯏ ꯇꯧꯔꯒ ꯉꯥ ꯆꯥꯕ ꯂꯩꯕꯥꯛꯅꯤ, ꯉꯥꯒꯤ ꯂꯝꯅꯤ꯫ ꯁꯤꯗꯩꯁꯤꯗ ꯑꯩꯈꯣꯏꯗ ꯂꯩꯔꯤꯕ ꯄꯣꯄꯨꯂꯦꯁꯟꯁꯤꯒ ꯉꯥ ꯑꯩꯈꯣꯏꯅ ꯀꯟꯖꯨꯝ ꯇꯧꯗꯣꯏꯕ ꯉꯥꯁꯦ ꯀꯌꯥꯝ ꯌꯥꯝꯕꯅꯣ ꯍꯥꯏꯕꯁꯤꯃ ꯌꯥꯝ ꯐꯖꯅ ꯊꯤꯗꯣꯛꯄꯤꯕꯒꯤ ꯑꯗ꯭ꯋꯥꯏ ꯑꯦꯔꯤꯌꯥꯗꯨꯃ ꯆꯪꯉꯦ꯫ ꯑꯗꯨꯒ ꯉꯁꯥꯏꯒꯤ ꯉꯥ ꯃꯆꯤꯟꯖꯥꯛ ꯇꯥꯡꯕ ꯈꯣꯠꯄꯒꯤ ꯑꯃ ꯑꯣꯖꯥꯅ ꯄꯟꯕꯤꯈꯤꯕꯁꯤꯗ ꯑꯩꯅ ꯈꯤꯇꯪ ꯉꯥꯒꯤꯗꯗꯤ ꯑꯩ ꯑꯦꯛꯁꯄꯤꯔꯤꯌꯦꯟꯁ ꯅꯠꯇꯦ, ꯇꯧꯕꯇꯕꯨ ꯑꯩꯅ ꯊꯦꯡꯅꯖꯍꯧꯕ ꯑꯩꯒꯤ ꯀꯩꯅꯣ ꯑꯃꯈꯛꯇ, ꯑꯩꯈꯣꯏ ꯌꯦꯟ ꯂꯣꯏꯕꯒꯤ ꯌꯦꯟꯒꯤ ꯃꯆꯤꯟꯖꯥꯛꯁꯦ, ꯃꯁꯤ ꯑꯩꯈꯣꯏ ꯁꯤꯁꯨ ꯆꯞ ꯃꯥꯟꯅꯅ ꯃꯄꯥꯟꯗꯩ ꯄꯨꯁꯜꯂꯛꯑꯦ꯫ ꯃꯁꯤ ꯇꯥꯡꯉꯦꯕ꯫ ꯁꯤ ꯒꯨꯍꯥꯇꯤꯗ ꯍꯣꯡꯉꯤ ꯃꯃꯜꯗꯨꯒ ꯁꯤꯗ ꯍꯣꯡꯉꯤ ꯃꯃꯜꯁꯤꯒ ꯁꯤꯗꯅ ꯀꯩꯅꯣ ꯇꯧꯋꯦ, ꯈꯔ ꯍꯦꯟꯅ ꯇꯥꯡꯉꯦꯕ꯫ ꯇꯥꯡꯉꯤ ꯄꯣꯠꯁꯦ ꯀꯃꯥꯏꯅ ꯇꯧꯒꯦꯗ, ꯀꯦꯛ ꯐꯥꯔꯝ ꯍꯥꯏꯅ ꯑꯃ ꯂꯩꯔꯝꯃꯦ ꯃꯇꯝꯗꯨꯗ꯫ ꯑꯩꯈꯣꯏꯒꯤ ꯑꯩꯒꯤ ꯑꯪꯀꯜꯁꯤ ꯃꯗꯨꯒꯤ ꯐꯥꯔꯝ ꯃꯦꯅꯦꯖꯔ ꯑꯣꯏꯅ ꯂꯩꯔꯝꯃꯦ ꯍꯥꯏꯇꯥꯔꯦ꯫ ꯀꯩꯅꯣꯗ ꯕꯦꯁ ꯇꯧꯕꯅꯤ, ꯒꯨꯍꯥꯇꯤꯗ ꯕꯦꯁ ꯇꯧꯕꯅꯤ ꯃꯥꯅ, ꯀꯜꯀꯇꯥꯗ ꯕꯦꯁ ꯇꯧꯕ, ꯒꯨꯍꯥꯇꯤꯗ ꯑꯣꯐꯤꯁ ꯂꯩꯕ꯫ ꯑꯗꯨꯒ ꯃꯣꯏꯅ ꯀꯃꯥꯏꯅ ꯇꯧꯒꯦꯗ, ꯑꯩꯈꯣꯏꯒꯤ ꯁꯤꯗꯒꯤ ꯆꯨꯖꯥꯛ, ꯑꯗꯒꯤ ꯉꯥ ꯑꯀꯪꯕ ꯃꯆꯥ ꯃꯆꯥ ꯀꯩꯀꯩ ꯃꯌꯥꯝꯁꯦ ꯂꯧꯈꯠꯂꯀꯥꯟꯗ ꯃꯣꯏꯅ ꯀꯩꯅꯣ ꯑꯃ ꯇꯧꯋꯦꯕ, ꯑꯦꯛꯁꯄꯔꯤꯃꯦꯟ ꯑꯃ ꯇꯧꯋꯦꯕ, ꯉꯥ ꯃꯆꯤꯟꯖꯥꯛꯁꯤ ꯃꯄꯥꯟꯗꯒꯤ ꯄꯨꯁꯜꯂꯛꯇꯕꯤꯗ ꯑꯩꯈꯣꯏ ꯁꯤꯗ ꯁꯨꯡꯕ ꯌꯥꯒꯗ꯭ꯔꯥ ꯍꯥꯏꯅ꯫ ꯑꯗꯨꯃꯥꯏꯅ ꯇꯧꯗꯅ ꯑꯩꯈꯣꯏ ꯁꯤꯗ ꯐꯪꯉꯤꯕ ꯃꯦꯇꯔꯤꯌꯦꯜꯁꯤꯡ ꯍꯥꯏꯇꯥꯔꯦ, ꯁꯤ ꯑꯩꯈꯣꯏ ꯌꯥꯝ ꯐꯪꯉꯤ ꯀꯩꯅꯣ꯫ ꯑꯗꯨꯝ ꯁꯤ ꯀꯥꯟꯅꯩ ꯈꯪꯉꯗꯤ ꯍꯦꯛꯇ ꯊꯥꯕ ꯀꯥꯡꯕꯨꯅꯦꯕ ꯑꯩꯈꯣꯏꯗꯤ꯫ ꯍꯥꯏꯗꯤ ꯉꯥ ꯌꯣꯛꯄꯁꯤ ꯍꯧꯖꯤꯛ ꯌꯦꯡꯉꯨ, ꯉꯥ ꯃꯥꯡꯁꯤꯜꯂꯛꯏꯁꯤ, ꯃꯥꯡꯈꯤꯕ ꯉꯥꯁꯤꯡꯁꯤ ꯀꯃꯥꯏꯅ ꯍꯤꯡꯒꯠꯍꯟꯒꯗꯒꯦ ꯍꯥꯏꯕꯒꯤ ꯄꯔꯥ ꯑꯃꯁꯨ ꯌꯥꯎꯗꯦꯕꯀꯣ꯫ ꯉꯥꯀꯤꯖꯧꯁꯤ ꯋꯥꯟ ꯑꯣꯐ the ꯀꯩꯅꯣꯅꯤ, ꯈ꯭ꯋꯥꯏꯗꯒꯤ ꯃꯤꯅ ꯍꯧꯖꯤꯛꯇꯤ ꯄꯥꯝꯅꯕ ꯑꯃ ꯑꯣꯏꯔꯕꯅꯦ꯫ ꯍꯧꯖꯤꯛꯇꯤ ꯊꯤ ꯐꯪꯗ꯭ꯔꯕꯅꯦ ꯉꯥꯀꯤꯖꯧꯁꯦ, ꯑꯣꯜꯃꯣꯁ ꯑꯦꯛꯁꯇꯤꯡꯅꯤ ꯍꯧꯖꯤꯛ, ꯂꯩꯇ꯭ꯔꯒꯨꯝꯕꯅꯦꯕ꯫ ꯁꯤꯒꯨꯝꯕꯁꯤ ꯀꯃꯥꯏꯅ ꯍꯜꯂꯛꯀꯅꯤ ꯀ ꯍꯥꯏꯕꯒꯤ ꯑꯗꯨꯝꯕ ꯑꯦꯔꯤꯌꯥ ꯈꯔꯗꯁꯨ ꯑꯩꯈꯣꯏꯒꯤ ꯆꯪꯕꯤꯔꯀꯥꯟꯗ ꯍꯧꯖꯤꯛ ꯇꯧꯔꯤꯕ ꯑꯩꯈꯣꯏꯒꯤ ꯉꯥꯒꯤ ꯃꯦꯂꯥ ꯁꯤꯒꯨꯝꯕꯁꯤꯗꯁꯨ ꯏꯟꯗꯤꯖꯤꯅꯁꯀꯤ ꯑꯣꯏꯕ ꯑꯩꯈꯣꯏꯒꯤ ꯃꯨꯠꯈ꯭ꯔꯕ ꯉꯥꯁꯤꯡꯁꯤꯒꯤ ꯐꯒꯠꯍꯟꯅꯕꯒꯤ ꯑꯗꯨꯒꯨꯝꯕꯒꯤ ꯀꯩꯅꯣ ꯈꯔꯁꯨ ꯐꯤꯁꯔꯤ ꯗꯤꯄꯥꯔꯠꯃꯦꯟꯅ ꯃꯣꯏꯒꯤ, ꯍꯥꯏꯗꯤ ꯒꯣꯔꯃꯦꯟꯒꯤ ꯑꯣꯊꯣꯔꯤꯇꯤ ꯑꯣꯏꯅ ꯂꯩꯕꯤꯕꯅꯤꯅ ꯃꯈꯣꯏꯅ ꯃꯁꯤꯒꯤ ꯑꯦꯔꯤꯌꯥꯁꯤꯁꯨ ꯈꯔ ꯍꯦꯟꯅ ꯆꯪꯁꯤꯟꯕꯤꯗꯅ, ꯑꯗꯒꯤ ꯑꯩꯈꯣꯏꯗ ꯁꯦ ꯄꯦꯡꯕꯥꯁꯦ ꯃꯨꯠꯂꯨꯔꯒꯨꯝꯕꯅꯤꯅꯀꯣ꯫ ꯑꯩꯈꯣꯏ ꯃꯅꯤꯄꯨꯔ ꯄꯦꯡꯕꯥꯁꯦ ꯃꯨꯠꯂꯨꯔꯒꯨꯝꯕꯅꯦꯕ꯫ ꯑꯗꯩꯗ ꯃꯤꯑꯣꯏ ꯈꯔꯅꯗꯤ ꯇꯥꯔꯒꯦꯠ ꯇꯧꯔꯒ ꯄꯦꯡꯕꯥꯁꯦ ꯄꯨꯊꯣꯔꯛꯏꯅꯦꯕ꯫ ꯍꯧꯖꯤꯛ ꯄꯦꯡꯕꯥꯁꯦ ꯐꯤꯁꯔꯤ ꯗꯤꯄꯥꯔꯠꯃꯦꯟꯒꯤ ꯃꯇꯦꯡꯅ ꯍꯥꯏꯇꯥꯔꯦꯅꯦ꯫ ꯁꯥꯏꯟꯇꯤꯐꯤꯛ, ꯑꯗꯨꯅ ꯁꯥꯏꯟꯇꯤꯐꯤꯛ ꯋꯦ ꯑꯃꯗꯤ ꯌꯥꯎꯗ ꯌꯥꯔꯣꯏꯗꯣꯏꯅꯤ꯫ ꯂꯩꯔꯤꯕ ꯑꯩꯈꯣꯏꯒꯤ, ꯑꯗꯨꯅ ꯑꯩꯈꯣꯏ ꯍꯧꯖꯤꯛ ꯃꯩꯇꯩ ꯁꯩꯔꯦꯡꯁꯨ ꯍꯦꯟꯒꯠꯂꯛꯏꯁꯦ ꯌꯥꯝ ꯐꯕ ꯄꯣꯠꯅꯤ, ꯑꯐꯕ ꯄꯣꯠ ꯉꯥꯛꯇꯅꯤ꯫ ꯑꯗꯩꯗ ꯂꯩꯔꯤꯁꯤꯡꯁꯤꯁꯨ ꯈꯔ ꯍꯦꯟꯅ ꯕꯨꯛ ꯃꯥꯔꯀꯦꯠꯁꯦ ꯃꯣꯏꯁꯦ ꯕꯨꯁ ꯇꯧꯕꯤꯅꯕ꯫ ꯑꯗꯩ ꯑꯗꯨꯒ ꯑꯃꯅ ꯐꯤꯁꯔꯤ ꯗꯤꯄꯥꯔꯠꯃꯦꯟꯅ ꯑꯗꯨ ꯉꯥꯛꯇ ꯇꯧ ꯂꯩꯔꯁꯨ ꯌꯥꯔꯔꯣꯏꯕ꯫ ꯁꯤꯜꯂꯔꯣꯏ꯫ ꯑꯗꯤ ꯀꯩꯅꯣ, ꯃꯄꯥꯟꯒꯤ ꯉꯥꯁꯤꯡꯁꯦ ꯉꯁꯥꯏꯒꯤ ꯑꯩꯈꯣꯏꯒꯤ ꯍꯦꯜꯊꯇ ꯁꯝꯇꯥꯏꯝ ꯏꯟꯖꯨꯔꯤꯌꯁ ꯑꯣꯏꯕ ꯄꯣꯠ ꯃꯌꯥꯝ ꯑꯃꯁꯨ ꯌꯥꯎꯔꯤ ꯀꯥꯏꯁꯤꯁꯨ ꯊꯤꯗꯣꯛꯄꯤꯅꯕ ꯉꯁꯥꯏꯒꯤ ꯐꯨꯗ ꯁꯦꯐꯇꯤ ꯗꯤꯄꯥꯔꯠꯃꯦꯟꯒꯤ ꯂꯩꯕꯤꯔꯤꯁꯦ ꯃꯊꯧ ꯅꯤꯡꯊꯤꯅ ꯇꯧꯍꯟꯅꯤꯡꯉꯦ ꯍꯥꯏꯕ ꯇꯥꯏ꯫